ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯄꯥꯔꯁꯣꯅꯦꯜ 53 ꯌꯥꯎꯅ 83 ꯄꯣꯖꯤꯇꯤꯚ ꯑꯣꯏꯔꯦ꯫ ꯀꯣꯏꯔꯦꯡꯒꯩꯗ ꯂꯩꯕ 29ꯁꯨꯕ BSFꯀꯤ ꯕꯥꯇꯥꯂꯤꯌꯟꯒꯤ ꯄꯥꯔꯁꯣꯅꯦꯜ 53 ꯌꯥꯎꯅ ꯃꯅꯤꯄꯨꯔꯗ ꯍꯧꯈꯤꯕ ꯄꯨꯡ 24 ꯑꯁꯤꯗ ꯃꯤꯑꯣꯏ 83 ꯄꯣꯖꯤꯇꯤꯚ ꯑꯣꯏꯕ ꯊꯦꯡꯅꯔꯦ꯫ ꯂꯥꯏꯆꯠ ꯑꯁꯤꯅ ꯃꯔꯝ ꯑꯣꯏꯗꯨꯅ ꯃꯤꯑꯣꯏ ꯑꯅꯤ ꯂꯩꯈꯤꯗ꯭ꯔꯦ꯫ ꯀꯣꯚꯤꯗ-19 ꯀꯃꯟ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯅꯧꯅ ꯄꯣꯖꯤꯇꯤꯚ ꯑꯣꯏꯕ ꯊꯦꯡꯅꯈ꯭ꯔꯕ ꯁꯤꯚꯤꯂꯤꯌꯟ 30ꯗꯨ ꯏꯝꯐꯥꯜ ꯏꯁꯇꯒꯤ 10, ꯏꯝꯐꯥꯜ ꯋꯦꯁꯇꯒꯤ 13, ꯊꯧꯕꯥꯜꯗꯒꯤ ꯑꯅꯤ, ꯕꯤꯁꯅꯨꯄꯨꯔꯗꯒꯤ ꯑꯃ, ꯀꯛꯆꯤꯡꯗꯒꯤ ꯑꯃ, ꯆꯨꯔꯆꯥꯟꯄꯨꯔꯗꯒꯤ ꯑꯃ ꯑꯃꯗꯤ ꯇꯦꯡꯅꯧꯄꯥꯜꯗꯒꯤ ꯑꯅꯤꯅꯤ꯫ ꯃꯈꯣꯏꯒ ꯅꯛꯅꯔꯝꯕꯁꯤꯡꯒꯤ ꯈꯣꯡꯒꯨꯜ ꯂꯤꯕ ꯑꯃꯗꯤ ꯃꯈꯣꯏꯒꯤ ꯂꯩꯐꯝꯁꯤꯡ ꯀꯟꯇꯦꯟꯃꯦꯟꯠ ꯑꯦꯔꯤꯌꯥ ꯑꯣꯏꯅ ꯂꯥꯎꯊꯣꯛꯄꯒꯤ ꯊꯕꯛ ꯄꯥꯏꯈꯠꯄ ꯍꯧꯈ꯭ꯔꯦ꯫ ꯅꯧꯅ ꯄꯣꯖꯤꯇꯤꯚ ꯑꯣꯏꯈꯤꯕ ꯑꯁꯤ ꯊꯥꯔꯒ ꯍꯧꯖꯤꯛ ꯐꯥꯎꯕꯗ ꯄꯣꯖꯤꯇꯤꯚ ꯑꯣꯏꯈꯤꯕ ꯑꯄꯨꯟꯕ ꯃꯤꯁꯤꯡ 1,24,198 ꯌꯧꯈ꯭ꯔꯦ꯫ ꯂꯣꯏꯅꯅ ꯑꯦꯛꯇꯤꯚ ꯀꯦꯁ 682 ꯂꯩꯔꯤ ꯍꯥꯏꯅꯁꯨ ꯄꯜꯂꯤ꯫ ꯍꯧꯈꯤꯕ ꯄꯨꯡ 24 ꯑꯁꯤꯒꯤ ꯃꯅꯨꯡꯗ ꯂꯥꯏꯆꯠ ꯑꯁꯤꯅ ꯂꯩꯈꯤꯗ꯭ꯔꯕ ꯃꯤꯑꯣꯏꯁꯤꯡ ꯑꯗꯨ ꯏꯝꯐꯥꯜ ꯏꯁꯀꯤ ꯃꯣꯏꯔꯥꯡ ꯀꯥꯝꯄꯨꯗꯒꯤ ꯃꯁꯥꯒꯤ ꯆꯍꯤ 80ꯔꯣꯝ ꯁꯨꯔꯕ ꯅꯨꯄꯥ ꯑꯃ ꯑꯃꯗꯤ ꯅꯥꯎꯔꯦꯝꯊꯣꯡꯗꯒꯤ ꯃꯁꯥꯒꯤ ꯆꯍꯤ 80ꯔꯣꯝ ꯁꯨꯔꯕꯤ ꯅꯨꯄꯤ ꯑꯃꯅꯤ꯫ ꯃꯈꯣꯏ ꯑꯅꯤꯃꯛ ꯍꯥꯟꯅꯗꯒꯤ ꯑꯅꯥꯕ ꯂꯩꯕꯗ ꯅꯠꯇꯅ ꯀꯣꯚꯤꯗ ꯚꯦꯛꯁꯤꯟꯒꯤ ꯗꯣꯁ ꯑꯃ ꯐꯥꯎꯕ ꯀꯥꯞꯈꯤꯗ꯭ꯔꯤꯕ ꯃꯤꯑꯣꯏꯁꯤꯡꯅꯤ꯫ ꯃꯈꯣꯏ ꯊꯥꯔꯒ ꯍꯧꯖꯤꯛ ꯐꯥꯎꯕꯗ ꯁ꯭ꯇꯦꯠ ꯑꯁꯤꯗ ꯂꯥꯏꯆꯠ ꯑꯁꯤꯅ ꯂꯩꯈꯤꯗ꯭ꯔꯕ ꯑꯄꯨꯟꯕ ꯃꯁꯤꯡꯅ 1,962 ꯌꯧꯈ꯭ꯔꯦ ꯍꯥꯏꯅꯁꯨ ꯄꯥꯎꯁꯤꯅ ꯃꯌꯦꯛ ꯁꯦꯡꯅ ꯄꯜꯂꯤ꯫ ꯃꯈꯥ ꯆꯠꯊꯔꯛꯄ ꯑꯣꯏꯅ ꯃꯌꯥꯝ ꯄꯥꯎꯁꯤ ꯇꯦꯟꯇꯛ ꯇꯦꯟꯇꯛꯅ ꯊꯝꯖꯒꯦ꯫ ꯔꯤꯖꯥꯔꯚ ꯐꯣꯔꯦꯁꯇ ꯁꯥꯖꯤꯜꯂꯝꯕ ꯂꯧꯇꯥꯡꯁꯪꯁꯤꯡ ꯇꯥꯛꯊꯣꯛꯈ꯭ꯔꯦ꯫ ꯂꯧꯎ ꯁꯤꯡꯎ ꯇꯧꯁꯤꯟꯗꯅꯕ ꯃꯥꯡꯖꯧꯅꯅ ꯈꯪꯍꯟꯈꯤ RO꯫ Manipur ꯂꯩꯉꯥꯛꯀꯤ ꯐꯣꯔꯦꯁ ꯗꯤꯄꯥꯔꯠꯃꯦꯟꯠꯀꯤ ꯁꯦꯟꯇ꯭ꯔꯦꯜ ꯐꯣꯔꯦꯁ ꯗꯤꯕꯤꯖꯟꯒꯤ ꯃꯅꯨꯡ ꯆꯟꯕ ꯈꯥꯃꯦꯟꯂꯣꯛ ꯔꯤꯖꯥꯔꯚ ꯐꯣꯔꯦꯁ ꯑꯦꯔꯤꯌꯥꯗ ꯆꯤꯡ ꯀꯣꯛꯊꯣꯛꯂꯒ ꯏꯪꯈꯣꯜ ꯀꯣꯏꯁꯤꯟꯕ ꯑꯃꯗꯤ ꯃꯅꯥ ꯃꯁꯤꯡ ꯊꯥꯖꯤꯟꯕꯒꯤ ꯊꯕꯛ ꯆꯠꯊꯕꯒ ꯂꯣꯏꯅꯅ ꯂꯧꯇꯥꯡꯁꯪ ꯀꯌꯥ ꯁꯥꯖꯤꯟꯕ ꯍꯧꯔꯛꯄꯗꯒꯤ ꯐꯣꯔꯦꯁ ꯗꯤꯄꯥꯔꯠꯃꯦꯟꯠꯀꯤ ꯑꯣꯐꯤꯁꯤꯌꯦꯜꯁꯤꯡ ꯑꯃꯁꯨꯡ ꯁ꯭ꯇꯥꯐꯁꯤꯡꯅ ꯇꯥꯛꯊꯣꯛꯄ ꯍꯧꯈ꯭ꯔꯦ꯫ ꯏꯟꯗꯤꯌꯟ ꯐꯣꯔꯦꯁ ꯑꯦꯛ 1927ꯒꯤ ꯃꯇꯨꯡ ꯏꯟꯅ ꯔꯤꯖꯥꯔꯚ ꯐꯣꯔꯦꯁ ꯑꯦꯔꯤꯌꯥꯗ ꯎꯃꯪ ꯀꯣꯛꯊꯣꯛꯄ, ꯌꯨꯝ ꯀꯩ ꯁꯥꯖꯤꯟꯕ, ꯏꯪꯈꯣꯜ ꯀꯣꯏꯁꯤꯟꯕ ꯌꯥꯎꯅ ꯃꯈꯜ ꯑꯃꯠꯇꯒꯤ ꯊꯕꯛ ꯊꯧꯔꯝꯁꯤꯡ ꯄꯥꯏꯈꯠꯄꯗ ꯑꯊꯤꯡꯕ ꯊꯝꯂꯤꯕꯅꯤ꯫ ꯑꯗꯨꯕꯨ ꯍꯥꯏꯔꯤꯕ ꯔꯤꯖꯥꯔꯚ ꯐꯣꯔꯦꯁꯀꯤ ꯑꯦꯔꯤꯌꯥ ꯑꯁꯤꯗ ꯃꯤꯑꯣꯏ ꯈꯔꯅ ꯂꯧꯇꯥꯡꯁꯪꯁꯤꯡ ꯁꯥꯖꯤꯟꯗꯨꯅ ꯏꯪꯈꯣꯜ ꯀꯣꯏꯕ ꯍꯧꯔꯛꯄꯗꯒꯤ ꯁꯦꯟꯇ꯭ꯔꯦꯜ ꯐꯣꯔꯦꯁ ꯗꯤꯕꯤꯖꯟꯒꯤ ꯗꯤꯕꯤꯖꯅꯦꯜ ꯐꯣꯔꯦꯁ ꯑꯣꯐꯤꯁꯔ R.K. ꯑꯃꯔꯖꯤꯠꯀꯤ ꯃꯤꯠꯌꯦꯡ ꯃꯈꯥꯗ ꯔꯦꯟꯖ ꯑꯣꯐꯤꯁꯔ ꯁꯑꯣꯝꯕꯨꯡ, ꯔꯦꯟꯖ ꯑꯣꯐꯤꯁꯔ ꯁꯗꯔ ꯏꯁ, ꯔꯦꯟꯖ ꯑꯣꯐꯤꯁꯔ ꯁꯗꯔ ꯋꯦꯁ ꯑꯃꯁꯨꯡ ꯔꯦꯟꯖ ꯑꯣꯐꯤꯁꯔ ꯅꯣꯡꯃꯥꯏꯖꯤꯡ ꯔꯦꯟꯖ ꯌꯥꯎꯅ ꯐꯣꯔꯦꯁꯀꯤ ꯁ꯭ꯇꯥꯐ 30 ꯔꯣꯝꯅ ꯉꯁꯤ ꯗ꯭ꯔꯥꯏꯚ ꯑꯗꯨ ꯆꯠꯊꯈꯤꯕꯅꯤ ꯍꯥꯏꯔꯤ꯫ ꯗ꯭ꯔꯥꯏꯚ ꯑꯗꯨꯒꯤ ꯃꯇꯥꯡꯗ ꯔꯦꯟꯖ ꯑꯣꯐꯤꯁꯔ ꯁꯑꯣꯝꯕꯨꯡ ꯀꯣꯟꯁꯝ ꯔꯘꯨꯅ ꯄꯥꯎꯆꯦ ꯑꯁꯤꯗ ꯍꯥꯏ, ꯈꯥꯃꯦꯟꯂꯣꯛ ꯒꯣꯜꯇꯥꯕꯤ ꯔꯤꯖꯥꯔꯚ ꯐꯣꯔꯦꯁ ꯑꯦꯔꯤꯌꯥ ꯑꯁꯤꯗ ꯃꯤꯑꯣꯏ ꯈꯔꯅ ꯂꯧꯎ ꯁꯤꯡꯎ ꯇꯧꯁꯤꯜꯂꯛꯄꯗꯒꯤ ꯉꯁꯤꯒꯤ ꯗ꯭ꯔꯥꯏꯚ ꯑꯗꯨ DFO central R.K. ꯑꯃꯔꯖꯤꯠꯀꯤ ꯃꯤꯠꯌꯦꯡ ꯃꯈꯥꯗ ꯁꯑꯣꯝꯕꯨꯡ ꯔꯦꯟꯖꯀꯤ ꯃꯅꯨꯡ ꯆꯜꯂꯤꯕ ꯃꯐꯝ ꯑꯗꯨꯗ ꯃꯍꯥꯛ ꯃꯁꯥꯅ ꯂꯨꯆꯤꯡꯂꯒ ꯆꯠꯊꯈꯤꯕꯅꯤ ꯍꯥꯏꯅꯁꯨ ꯄꯜꯂꯤ꯫ ꯑꯇꯣꯞꯄ ꯄꯥꯎ ꯑꯃꯅ, ꯃꯅꯤꯄꯨꯔ ꯂꯩꯉꯥꯛꯀꯤ ꯁ꯭ꯀꯨꯜꯁꯤꯡꯗ ꯃꯍꯩꯔꯣꯏ ꯃꯤꯡ ꯆꯟꯕꯒꯤ ꯆꯥꯡ ꯌꯥꯝꯅ ꯍꯟꯊꯔꯦ꯫ ꯔꯤꯄꯣꯔꯠ꯫ ꯀꯨꯝꯖꯥ ꯏꯪ 2018ꯗ ꯆꯥꯗ 26.8 ꯃꯤꯡ ꯆꯜꯂꯝꯕꯗꯒꯤ ꯏꯪ 2021ꯗ ꯆꯥꯗ 13.4 ꯇꯃꯛ ꯆꯜꯂꯤ꯫ ꯃꯅꯤꯄꯨꯔ ꯂꯩꯉꯥꯛꯅ ꯍꯧꯈꯤꯕ ꯆꯍꯤ ꯈꯔ ꯑꯁꯤꯗ ꯁ꯭ꯇꯦꯠ ꯑꯁꯤꯗ ꯂꯩꯔꯤꯕ ꯂꯩꯉꯥꯛꯀꯤ ꯃꯍꯩꯂꯣꯏꯁꯪꯁꯤꯡꯗ ꯃꯍꯩꯔꯣꯏ ꯃꯤꯡ ꯆꯟꯕꯒꯤ ꯆꯥꯡ ꯍꯦꯟꯒꯠꯂꯦ ꯍꯥꯏꯅ ꯏꯇꯠ ꯇꯠꯇꯅ ꯐꯣꯡꯗꯣꯛꯈꯤꯕ ꯂꯩꯔꯕꯁꯨ, Annual Status of Education Report 2021ꯒꯤ ꯃꯇꯨꯡ ꯏꯟꯅꯗꯤ ꯃꯅꯤꯄꯨꯔꯗ ꯂꯩꯔꯤꯕ ꯂꯩꯉꯥꯛꯀꯤ ꯁ꯭ꯀꯨꯜꯁꯤꯡ ꯑꯁꯤꯗ ꯃꯍꯩꯔꯣꯏ ꯃꯤꯡ ꯆꯟꯕꯒꯤ ꯆꯥꯡ ꯍꯥꯟꯅꯗꯒꯤ ꯌꯥꯝꯅ ꯍꯟꯊꯔꯦ ꯍꯥꯏꯔꯤ꯫ 16ꯁꯨꯕ ꯑꯦꯁꯔ ꯔꯤꯄꯣꯔꯠ ꯑꯁꯤꯒꯤ ꯃꯇꯨꯡ ꯏꯟꯅ ꯁ꯭ꯇꯦꯠ ꯑꯁꯤꯗ ꯍꯧꯈꯤꯕ ꯀꯨꯝꯖꯥ ꯏꯪ 2018ꯗ ꯂꯩꯉꯥꯛꯀꯤ ꯃꯍꯩꯂꯣꯏꯁꯪꯁꯤꯡꯗ ꯃꯍꯩꯔꯣꯏ ꯆꯥꯗ 26.8 ꯅꯧꯅ ꯑꯦꯟꯔꯣꯜ ꯇꯧꯕ ꯊꯦꯡꯅꯔꯝꯕ ꯑꯗꯨ ꯍꯟꯗꯛꯀꯤ ꯆꯍꯤ ꯏꯪ 2021 ꯑꯁꯤꯗꯗꯤ ꯁꯨꯞꯅꯒꯤ ꯃꯍꯩꯔꯣꯏ ꯆꯥꯗ 13.4 ꯇꯃꯛ ꯃꯤꯡ ꯆꯟꯕ ꯊꯦꯡꯅꯩ ꯍꯥꯏꯔꯤ꯫ ꯏꯟꯗꯤꯌꯥꯒꯤ ꯃꯍꯩ ꯇꯝꯕꯒꯤ ꯀꯥꯡꯂꯣꯟ ꯑꯁꯤꯕꯨ ꯑꯋꯥꯡꯕ ꯊꯥꯛꯇ ꯄꯨꯈꯠꯅꯕ ꯍꯣꯠꯅꯕꯗ ꯑꯆꯧꯕ ꯊꯧꯗꯥꯡ ꯂꯧꯔꯤꯕ NGO ꯑꯃ ꯑꯣꯏꯔꯤꯕ ꯄ꯭ꯔꯊꯝꯅ ꯔꯤꯄꯣꯔꯠ ꯑꯁꯤꯒꯤꯗꯃꯛ ꯂꯩꯕꯥꯛ ꯑꯁꯤꯒꯤ ꯁ꯭ꯇꯦꯠ 25 ꯑꯃꯗꯤ ꯌꯨꯅꯤꯌꯟ ꯇꯦꯔꯤꯇꯣꯔꯤ ꯑꯍꯨꯝꯗ ꯁꯔꯚꯦ ꯆꯠꯊꯈꯤ꯫ ꯁꯔꯚꯦ ꯑꯁꯤꯅ ꯇꯣꯉꯥꯟ ꯇꯣꯉꯥꯟꯕ ꯈꯨꯡꯒꯪ 17,184ꯒꯤ ꯌꯨꯝꯊꯣꯡ 76,706ꯇ ꯂꯩꯕ ꯑꯉꯥꯡ 75,234 ꯆꯍꯤ 5ꯗꯒꯤ 16 ꯐꯥꯎꯕꯗ ꯂꯩꯕꯗꯒꯤ ꯔꯤꯄꯣꯔꯠ ꯈꯣꯝꯒꯠꯂꯤ꯫ ꯃꯁꯤꯗꯁꯨ ꯅꯠꯇꯅ ꯁ꯭ꯀꯨꯜ 7,299ꯗꯒꯤꯁꯨ ꯇꯦꯂꯤꯐꯣꯟꯒꯤ ꯈꯨꯠꯊꯥꯡꯗ ꯔꯤꯄꯣꯔꯠ ꯈꯣꯝꯒꯠꯈꯤ꯫ ꯃꯅꯤꯄꯨꯔꯒꯤ ꯑꯣꯏꯅꯁꯨ ꯀꯨꯝꯖꯥ ꯏꯪ 2011ꯒꯤ ꯁꯦꯁꯟ ꯃꯇꯨꯡ ꯏꯟꯅ ꯁ꯭ꯇꯦꯠ ꯑꯁꯤꯒꯤ ꯗꯤꯁꯇ꯭ꯔꯤꯛ ꯃꯥꯄꯟꯒꯤ ꯈꯨꯡꯒꯪ 257ꯇ ꯂꯩꯕ ꯌꯨꯝꯊꯣꯡ 1191ꯒꯤ ꯑꯉꯥꯡ 1762, ꯆꯍꯤ 5ꯗꯒꯤ 16 ꯐꯥꯎꯕꯗ ꯂꯩꯕꯗꯒꯤ ꯔꯤꯄꯣꯔꯠ ꯈꯣꯝꯒꯠꯈꯤ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯏꯟꯗꯤꯌꯥ ꯄꯨꯝꯕꯒꯤ ꯑꯣꯏꯅ ꯆꯍꯤ 6ꯇꯒꯤ 14 ꯐꯥꯎꯕꯗ ꯂꯩꯕ ꯃꯍꯩꯔꯣꯏꯁꯤꯡ ꯑꯁꯤ ꯄ꯭ꯔꯥꯏꯚꯦꯠ ꯁ꯭ꯀꯨꯜꯒꯤ ꯒꯣꯚꯔꯟꯃꯦꯟꯠ ꯁ꯭ꯀꯨꯜꯗ ꯍꯣꯡꯂꯛꯄꯒꯤ ꯃꯁꯤꯡ ꯌꯥꯝꯅ ꯍꯦꯟꯒꯠꯄ ꯊꯦꯡꯅꯈꯤ꯫ ꯀꯨꯝꯖꯥ ꯏꯪ 2018ꯗ ꯄ꯭ꯔꯥꯏꯚꯦꯠ ꯁ꯭ꯀꯨꯜꯁꯤꯡꯗ ꯃꯍꯩꯔꯣꯏ ꯆꯥꯗ 32.5 ꯏꯟꯔꯣꯜ ꯇꯧꯔꯝꯕ ꯑꯗꯨ ꯀꯨꯝꯖꯥ ꯏꯪ 2021ꯗ ꯆꯥꯗ 24.4ꯇꯃꯛ ꯏꯟꯔꯣꯜ ꯇꯧꯕ ꯊꯦꯡꯅꯈꯤ꯫ ꯍꯧꯖꯤꯛ ꯀꯨꯝꯖꯥ ꯏꯪ 2006ꯇꯒꯤ ꯏꯪ 2014 ꯐꯥꯎꯕꯗꯤ ꯆꯍꯤ ꯈꯨꯗꯤꯡꯒꯤ ꯄ꯭ꯔꯥꯏꯚꯦꯠ ꯁ꯭ꯀꯨꯜꯁꯤꯡꯗ ꯃꯍꯩꯔꯣꯏ ꯅꯧꯅ ꯃꯤꯡ ꯆꯟꯕꯒꯤ ꯆꯥꯡ ꯑꯁꯤ ꯒꯣꯚꯔꯟꯃꯦꯟꯠ ꯁ꯭ꯀꯨꯜꯗꯒꯤ ꯑꯗꯨꯃꯛ ꯍꯦꯟꯗꯨꯅ ꯂꯥꯛꯈꯤꯕꯅꯤ ꯍꯥꯏꯅ ꯄꯥꯎꯁꯤꯅꯁꯨ ꯃꯌꯦꯛ ꯁꯦꯡꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯃꯤꯑꯣꯏ ꯑꯃ ꯏꯁꯤꯡꯗ ꯇꯥꯔꯒ ꯁꯤꯔꯝꯂꯦ꯫ ꯏꯝꯐꯥꯜ ꯏꯁ꯭ꯠ ꯗꯤꯁꯇ꯭ꯔꯤꯛꯀꯤ ꯍꯩꯉꯥꯡ ꯄꯨꯂꯤꯁ ꯁ꯭ꯇꯦꯁꯟꯅ ꯀꯣꯟꯕ ꯈꯥꯕꯩꯁꯣꯏ ꯂꯩꯔꯝꯗ ꯂꯩꯕ ꯗ꯭ꯔꯦꯟꯗ ꯃꯤꯑꯣꯏ ꯑꯃ ꯇꯥꯁꯤꯟꯗꯨꯅ ꯁꯤꯔꯒ ꯂꯩꯔꯝꯂꯦ꯫ ꯄꯨꯂꯤꯁꯀꯤ ꯄꯥꯎꯅ ꯍꯥꯏ, ꯃꯤꯑꯣꯏ ꯑꯗꯨ ꯏꯁꯤꯡꯗ ꯇꯥꯁꯤꯟꯗꯨꯅ ꯂꯩꯔꯝꯕꯁꯤ ꯑꯌꯨꯛ ꯄꯨꯡ 5ꯒ ꯃꯤꯅꯤꯠ 40 ꯔꯣꯝ ꯇꯥꯕ ꯃꯇꯝꯗ ꯃꯤꯌꯥꯝꯅ ꯊꯦꯡꯅꯔꯛꯈꯤꯕꯅꯤ꯫ ꯄꯥꯎ ꯑꯗꯨ ꯐꯪꯕꯗꯒꯤ ꯍꯩꯉꯥꯡ ꯄꯨꯂꯤꯁ ꯁ꯭ꯇꯦꯁꯟꯒꯤ ꯇꯤꯝ ꯑꯃꯗꯤ ꯃꯣꯕꯥꯏꯜ ꯐꯣꯔꯦꯟꯁꯤꯛ ꯁꯥꯏꯟꯁꯀꯤ ꯇꯤꯝ ꯂꯥꯛꯇꯨꯅ ꯂꯧꯈꯠꯇꯨꯅ ꯌꯦꯡꯁꯤꯟꯕꯒ ꯂꯣꯏꯅꯅ ꯃꯁꯛ ꯃꯃꯤꯡ ꯈꯪꯕ ꯉꯝꯈꯤꯕꯅꯤ ꯍꯥꯏꯔꯤ꯫ ꯂꯩꯈꯤꯗ꯭ꯔꯕ ꯃꯤꯑꯣꯏ ꯑꯗꯨꯗꯤ ꯈꯣꯃꯤꯗꯧ ꯏꯄꯨꯝ ꯃꯄꯥꯜꯗꯒꯤ MD ꯑꯄꯤꯛ ꯏꯂꯤꯁ ꯅꯤꯡꯊꯧ, ꯆꯍꯤ 30, ꯑꯄꯣꯛꯄ MD Nasir ꯈꯥꯟꯅꯤ꯫ ꯂꯩꯈꯤꯗ꯭ꯔꯕ ꯃꯤꯑꯣꯏ ꯑꯗꯨꯒꯤ ꯑꯁꯤꯕ ꯍꯛꯆꯥꯡ ꯑꯗꯨ ꯍꯩꯉꯥꯡ ꯄꯨꯂꯤꯁ ꯁ꯭ꯇꯦꯁꯟꯒꯤ ꯇꯤꯝꯅ ꯂꯧꯈꯠꯂꯒ ꯄꯣꯁꯠꯃꯣꯔꯇꯦꯝꯒꯤꯗꯃꯛ ꯖꯦꯅꯤꯝꯁꯀꯤ ꯃꯣꯔꯒꯇ ꯊꯝꯈꯤ꯫ ꯑꯗꯨꯕꯨ ꯏꯃꯨꯡ ꯃꯅꯨꯡꯒꯤ ꯃꯤꯑꯣꯏꯁꯤꯡꯗ ꯄꯣꯁꯠꯃꯣꯔꯇꯦꯝ ꯇꯧꯕꯤꯔꯒꯅꯨ ꯍꯥꯏꯕꯗꯒꯤ ꯄꯣꯁꯠꯃꯣꯔꯇꯦꯝ ꯇꯧꯗꯨꯅ ꯂꯧꯈ꯭ꯔꯦ ꯍꯥꯏꯔꯤ ꯍꯥꯏꯅ ꯄꯥꯎꯁꯤꯅꯁꯨ ꯐꯣꯡꯗꯣꯔꯛꯂꯤ꯫ ꯑꯃꯔꯣꯝꯗꯅ, ꯃꯅꯤꯄꯨꯔ ꯄꯨꯝꯕ ꯄꯨꯡ 72ꯒꯤ ꯖꯦꯅꯦꯔꯦꯜ ꯁ꯭ꯇ꯭ꯔꯥꯏꯛ ꯀꯧꯈ꯭ꯔꯦ꯫ ꯃꯤꯇꯩ ꯃꯩꯇꯩꯅ ꯁꯦꯗꯨꯜ ꯇ꯭ꯔꯥꯏꯕ ꯂꯤꯁꯇ ꯆꯟꯕꯗ ꯃꯊꯧ ꯇꯥꯔꯤꯕ ꯃꯅꯤꯄꯨꯔꯒꯤ ꯏꯊꯅꯣꯒ꯭ꯔꯥꯐꯤ ꯑꯃꯁꯨꯡ ꯁꯣꯁꯤꯌꯣ ꯏꯀꯣꯅꯣꯃꯤꯛ ꯔꯤꯄꯣꯔꯠ ꯃꯅꯤꯄꯨꯔ ꯂꯩꯉꯥꯛꯅ ꯂꯥꯛꯂꯤꯕ ꯅꯕꯦꯝꯕꯔ 24 ꯐꯥꯎꯕꯒꯤ ꯃꯅꯨꯡꯗ ꯁꯦꯟꯇꯔꯗ ꯊꯥꯗꯕ ꯇꯥꯔꯕꯗꯤ ꯃꯊꯪꯒꯤ ꯅꯨꯃꯤꯠ ꯅꯕꯦꯝꯕꯔ 25ꯗꯒꯤ ꯄꯨꯡ 72 ꯃꯅꯤꯄꯨꯔ ꯄꯨꯝꯕ ꯖꯦꯅꯦꯔꯦꯜ ꯁ꯭ꯇ꯭ꯔꯥꯏꯛ ꯆꯠꯊꯒꯅꯤ ꯍꯥꯏꯅ ST ꯁ꯭ꯇꯦꯇꯁꯄꯨ ꯁꯧꯒꯠꯄ ꯃꯅꯤꯄꯨꯔꯒꯤ ꯇꯣꯉꯥꯟ ꯇꯣꯉꯥꯟꯕ ꯂꯨꯞ 16ꯅ ꯂꯥꯎꯊꯣꯛꯈ꯭ꯔꯦ꯫ ꯍꯤꯔꯝ ꯑꯁꯤꯒ ꯃꯔꯤ ꯂꯩꯅꯅ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯂꯨꯞ 16 ꯑꯁꯤꯒꯤ ꯃꯅꯨꯡꯗ ꯌꯥꯎꯔꯤꯕ ꯋꯥꯔꯜꯗ ꯃꯤꯇꯩ ꯀꯥꯎꯟꯁꯤꯜꯒꯤ ꯆꯤꯌꯔꯃꯦꯟ ꯍꯩꯒ꯭ꯔꯨꯖꯝ ꯅꯕꯁ꯭ꯌꯥꯝꯅ ꯍꯥꯏꯈꯤ, ꯃꯤꯇꯩ, ꯃꯩꯇꯩꯅ ST list ꯆꯜꯍꯟꯅꯅꯕ ꯇꯛꯁꯤꯜꯂꯛꯂꯤꯕꯁꯤ ꯀꯨꯝꯖꯥ ꯏꯪ 2012ꯗꯒꯤꯅꯤ꯫ ꯀꯨꯝꯖꯥ ꯏꯪ 2013ꯒꯤ ꯖꯨꯟ 29ꯗ ꯃꯤꯅꯤꯁꯇ꯭ꯔꯤ ꯑꯣꯐ ꯇ꯭ꯔꯥꯏꯕꯦꯜ ꯑꯦꯐꯤꯌꯔꯁꯅ ꯃꯤꯇꯩ, ꯃꯩꯇꯩꯕꯨ ST list ꯆꯟꯕ ꯌꯥꯏ ꯅꯠꯇ꯭ꯔꯒꯅ ꯌꯥꯗꯦ ꯍꯥꯏꯕꯗꯨ ꯂꯦꯞꯅꯕ ꯃꯅꯤꯄꯨꯔ ꯂꯩꯉꯥꯛꯇ ꯏꯊꯅꯣꯒ꯭ꯔꯥꯐꯤ ꯑꯃꯁꯨꯡ ꯁꯣꯁꯤꯌꯣ ꯏꯀꯣꯅꯣꯃꯤꯛ ꯔꯤꯄꯣꯔꯠ ꯊꯥꯔꯛꯅꯕ ꯈꯪꯍꯜꯂꯛꯈꯤ꯫ ꯉꯁꯤ ꯆꯍꯤ 8 ꯍꯦꯜꯂꯕꯁꯤ ꯐꯥꯎꯕ ST ꯗꯤꯃꯥꯟ ꯀꯃꯤꯇꯤ ꯌꯥꯎꯅ ꯇꯣꯉꯥꯟ ꯇꯣꯉꯥꯟꯕ ꯂꯨꯞ ꯀꯌꯥꯅ ꯍꯥꯏꯔꯤꯕ ꯗꯤꯃꯥꯟ ꯑꯅꯤ ꯑꯁꯤꯕꯨ ꯁꯦꯟꯇꯔꯗ ꯊꯥꯅꯅꯕ ꯃꯅꯤꯄꯨꯔ ꯂꯩꯉꯥꯛꯇ ꯍꯟꯖꯤꯟ ꯍꯟꯖꯤꯟꯅ ꯇꯛꯁꯤꯟꯗꯨꯅ ꯂꯥꯛꯂꯕꯁꯨ ꯉꯁꯤ ꯐꯥꯎꯕ ꯊꯥꯕꯤꯗꯅ ꯂꯩꯔꯤ꯫ ST list ꯆꯟꯕꯒꯤ ꯏꯍꯧ ꯑꯁꯤ ꯆꯪꯁꯤꯜꯂꯛꯄ ꯍꯧꯕꯗꯒꯤ ꯉꯁꯤ ꯐꯥꯎꯕ ꯆꯤꯐ ꯃꯤꯅꯤꯁꯇꯔ ꯑꯅꯤ ꯍꯧꯈ꯭ꯔꯦ, ꯑꯗꯨꯕꯨ ꯃꯤꯌꯥꯝꯒꯤ ꯑꯄꯥꯝꯕ ꯑꯁꯤ ꯊꯕꯛꯇ ꯑꯣꯟꯊꯣꯛꯄꯤꯗꯨꯅ ꯂꯩꯔꯤ ꯍꯥꯏꯅ ꯄꯥꯎꯁꯤꯅꯁꯨ ꯐꯣꯡꯗꯣꯔꯛꯂꯤ꯫ ꯑꯃꯔꯣꯝꯗꯅ ꯃꯅꯤꯄꯨꯔꯕꯨ ꯃꯆꯦꯠ ꯇꯥꯅ ꯊꯨꯒꯥꯏꯔꯝꯕ ꯀꯥꯡꯕꯨꯅ ꯑꯄꯨꯟꯕ ꯃꯅꯤꯄꯨꯔ ꯁꯥꯒꯠꯄ ꯍꯥꯏꯕꯁꯤ ꯑꯣꯏꯊꯣꯛꯇꯕꯅꯤ, ꯑꯦꯟ ꯕꯤꯔꯦꯟ꯫ ꯃꯅꯤꯄꯨꯔꯕꯨ ꯃꯆꯦꯠ ꯇꯥꯅ ꯊꯨꯒꯥꯏꯔꯝꯕ ꯄꯥꯔꯇꯤꯅ ꯑꯄꯨꯟꯕ ꯃꯅꯤꯄꯨꯔ ꯁꯥꯒꯠꯄ ꯑꯣꯏꯔꯣꯏ꯫ ꯑꯄꯨꯟꯕ ꯃꯅꯤꯄꯨꯔ ꯁꯥꯒꯠꯀꯦ ꯍꯥꯏꯔꯕꯗꯤ BJPꯗ ꯚꯣꯠ ꯄꯤꯕꯤꯌꯨ꯫ BJP ꯅꯠꯇꯅ ꯃꯅꯤꯄꯨꯔ ꯀꯟꯒꯗꯕ ꯑꯇꯩ ꯄꯥꯔꯇꯤ ꯂꯩꯇꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ BJP ꯈꯦꯇ꯭ꯔꯤꯒꯥꯎ ꯃꯟꯗꯜꯅ ꯁꯤꯟꯗꯨꯅ KYO ground ꯀꯣꯡꯕ ꯅꯣꯡꯊꯣꯡꯕꯝ ꯂꯩꯀꯥꯏꯗ ꯄꯥꯡꯊꯣꯛꯈꯤꯕ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁꯇ ꯁꯔꯨꯛ ꯌꯥꯈꯤꯕ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏ, BJPꯅ ꯆꯤꯡ ꯇꯝ ꯍꯤꯟꯗꯨ ꯃꯨꯁꯂꯤꯝ ꯈꯥꯏꯗꯦ, ꯄꯨꯝꯅꯃꯛ ꯆꯥꯎꯈꯠꯃꯤꯟꯅꯕꯅ BJPꯒꯤ ꯄꯥꯟꯗꯝꯅꯤ꯫ ꯀꯅꯥꯒꯨꯝꯕ ꯐꯦꯅꯥꯇꯤꯛ ꯈꯔꯅ BJPꯕꯨ ꯂꯥꯟꯅ ꯎꯍꯟꯅꯅꯕ ꯍꯣꯠꯅꯔꯤꯕꯁꯤ ꯇꯧꯒꯅꯨ꯫ BJPꯅ ꯇꯧꯕ ꯊꯕꯛꯅ ꯌꯦꯡꯉꯨ ꯍꯥꯏꯈꯤ꯫ ꯆꯍꯤ 4.5 ꯑꯁꯤꯗ ꯂꯩꯉꯥꯛ ꯑꯁꯤꯅ ꯀꯔꯝꯕ ꯐꯨꯔꯨꯞꯇ ꯀꯔꯤ ꯇꯧꯕ ꯌꯥꯎꯈꯤ ꯍꯪꯈꯤ꯫ BJPꯗꯤ ꯂꯝꯗꯝ ꯑꯁꯤꯒꯤ ꯌꯦꯜꯍꯧꯃꯤꯁꯤꯡꯕꯨ ꯅꯨꯡꯁꯤꯕ, ꯂꯝꯗꯝ ꯑꯁꯤꯒꯤ ꯌꯦꯜꯍꯧꯃꯤꯁꯤꯡꯕꯨ ꯀꯟꯅꯅꯕꯒꯤꯗꯃꯛ ILP ꯆꯠꯅꯍꯟꯈꯤꯕ ꯄꯥꯔꯇꯤꯅꯤ꯫ ꯂꯝꯗꯝ ꯑꯁꯤꯒꯤ ꯌꯦꯜꯍꯧꯃꯤꯁꯤꯡ ꯃꯥꯡꯈꯤꯕ ꯇꯥꯔꯦ ꯍꯥꯏꯗꯨꯅ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯅ ꯂꯣ ꯑꯁꯤ ꯆꯠꯅꯍꯟꯈꯤꯕꯅꯤ꯫ ꯃꯁꯤ ꯃꯃꯥꯡꯗ ꯀꯔꯝꯕ ꯂꯩꯉꯥꯛꯅ ꯆꯠꯅꯍꯟꯈꯤꯕꯒꯦ? ꯃꯁꯤꯒꯤ ꯗꯤꯃꯥꯟꯗ ꯃꯤꯌꯥꯝ ꯆꯩ ꯆꯥꯈꯤꯗꯕ ꯀꯅꯥꯕꯨ ꯌꯥꯎꯔꯤꯕꯒꯦ? ꯃꯔꯝ ꯑꯁꯤꯅ ꯃꯤꯌꯥꯝꯒꯤ ꯈꯟꯕ ꯂꯩꯉꯥꯛ ꯑꯁꯤꯗ ꯚꯣꯠ ꯄꯤꯗꯨꯅ ꯃꯅꯤꯄꯨꯔ ꯀꯟꯅꯕ ꯍꯣꯠꯅꯁꯤ ꯍꯥꯏꯈꯤ꯫ ꯃꯗꯨ ꯅꯠꯇꯗꯨꯅ ꯀꯇꯨ ꯀꯔꯟ ꯇꯧꯕ ꯃꯤꯑꯣꯏ ꯈꯔꯅ ꯁꯦꯜ ꯄꯥꯏꯔꯒ ꯃꯤ ꯂꯩꯒꯅꯤ ꯍꯥꯏꯕꯒꯤ ꯃꯑꯣꯡꯗ ꯃꯤꯌꯥꯝꯕꯨ ꯌꯥꯝꯅ ꯎꯁꯤꯠꯇꯅ ꯇꯧꯔꯤꯕ ꯀꯥꯡꯕꯨꯗ ꯑꯃꯗꯤ ꯑꯗꯨꯒꯨꯝꯕ ꯄꯥꯔꯇꯤꯗ ꯃꯤꯌꯥꯝꯅ ꯚꯣꯠ ꯄꯤꯕꯤꯒꯅꯨ꯫ ꯃꯈꯣꯏꯅ ꯇꯧꯔꯤꯕꯗꯨ ꯃꯤꯌꯥꯝꯅ ꯌꯥꯗꯦ ꯍꯥꯏꯕ ꯈꯪꯍꯟꯁꯤ ꯍꯥꯏꯕ ꯄꯥꯎ ꯑꯃꯁꯨ ꯐꯣꯡꯈꯤ꯫ ꯑꯇꯣꯞꯄ ꯄꯥꯎ ꯈꯔꯅ, BJP ꯑꯣꯟꯈ꯭ꯔꯕ MLA ꯑꯍꯨꯝꯒꯤ ꯃꯊꯛꯇ ꯗꯤꯁꯀ꯭ꯋꯥꯂꯤꯐꯤꯀꯦꯁꯟ ꯄ꯭ꯔꯣꯁꯤꯗꯤꯡ ꯂꯧꯈꯠꯂꯔꯣꯏꯗ꯭ꯔꯥ? ꯀꯨꯝꯖꯥ ꯏꯪ 2017ꯀꯤ ꯃꯥꯔꯆꯇ ꯄꯥꯡꯊꯣꯛꯈꯤꯕ 11ꯁꯨꯕ ꯃꯅꯤꯄꯨꯔ ꯁ꯭ꯇꯦꯠ ꯑꯦꯁꯦꯝꯕ꯭ꯂꯤꯒꯤ ꯏꯂꯦꯛꯁꯟꯗ ꯔꯤꯇꯟ ꯀꯦꯟꯗꯤꯗꯦꯠ ꯑꯣꯏꯔꯛꯈꯤꯕ MLAꯁꯤꯡꯒꯤ ꯃꯅꯨꯡꯗꯒꯤ ꯈꯔꯅ ꯃꯁꯥꯒꯤ ꯄꯥꯔꯇꯤ ꯊꯥꯗꯣꯛꯇꯨꯅ ꯑꯇꯣꯞꯄ ꯄꯥꯔꯇꯤꯗ ꯆꯣꯡꯊꯣꯛ ꯆꯣꯡꯁꯤꯟ ꯇꯧꯅꯈ꯭ꯔꯕ ꯃꯇꯨꯡ, ꯍꯧꯖꯤꯛ ꯃꯊꯪꯒꯤ ꯃꯤꯈꯜ ꯄꯥꯡꯊꯣꯛꯀꯗꯕ ꯃꯇꯝ ꯅꯛꯁꯤꯜꯂꯛꯄ ꯇꯥꯟꯖꯥꯗꯁꯨ ꯄꯥꯔꯇꯤ ꯑꯃꯗꯒꯤ ꯑꯃꯗ MLAꯁꯤꯡ ꯆꯣꯡꯊꯣꯛ ꯆꯣꯡꯁꯤꯟ ꯇꯧꯅꯔꯛꯂꯤꯕ ꯑꯁꯤꯒꯤ ꯃꯥꯌꯣꯛꯇ ꯂꯩꯕꯥꯛ ꯑꯁꯤꯗ ꯆꯠꯅꯔꯤꯕ ꯀꯟꯁꯇꯤꯇ꯭ꯌꯨꯁꯟ ꯑꯣꯐ ꯏꯟꯗꯤꯌꯥꯒꯤ 10 ꯁꯦꯗꯨꯜꯒꯤ ꯄꯦꯔꯥ 2, ꯀ꯭ꯂꯣꯖ 1, ꯀ꯭ꯂꯣꯖ Aꯒꯤ ꯄ꯭ꯔꯣꯕꯤꯖꯟꯁꯤꯡꯒꯤ ꯃꯇꯨꯡ ꯏꯟꯅ ꯑꯃꯁꯨꯡ ꯀꯟꯁꯇꯤꯇ꯭ꯌꯨꯁꯟ ꯑꯣꯐ ꯏꯟꯗꯤꯌꯥꯒꯤ ꯑꯥꯔꯇꯤꯀꯜ 191 ꯀ꯭ꯂꯣꯖ 2ꯒꯤ ꯃꯇꯨꯡ ꯏꯟꯅ ꯗꯤꯁꯀ꯭ꯋꯥꯂꯤꯐꯤꯀꯦꯁꯟꯒꯤ ꯄ꯭ꯔꯣꯁꯤꯗꯤꯡ ꯂꯧꯈꯠꯀꯗ꯭ꯔꯥ ꯅꯠꯇ꯭ꯔꯒꯅ ꯂꯧꯈꯠꯂꯣꯏꯗ꯭ꯔꯥ ꯍꯥꯏꯕꯒꯤ ꯋꯥꯍꯪꯁꯤꯡ ꯍꯪꯅꯔꯛꯄꯗꯒꯤ ꯄꯥꯎꯆꯦ ꯑꯁꯤꯅ ꯈꯣꯝꯖꯤꯟꯕ ꯔꯤꯄꯣꯔꯠꯁꯤꯡꯒꯤ ꯃꯇꯨꯡ ꯏꯟꯅꯗꯤ, ꯆꯠꯂꯤꯕ ꯊꯥ ꯑꯁꯤꯒꯤ 8ꯗ ꯀꯣꯡꯒ꯭ꯔꯦꯁ MLA ꯑꯅꯤꯅ BJPꯗ ꯆꯣꯡꯁꯤꯟꯈ꯭ꯔꯕ ꯃꯇꯨꯡ, ꯊꯥ ꯑꯁꯤꯒꯤ 11ꯗꯁꯨ LJPꯒꯤ MLA ꯑꯃ BJPꯗ ꯆꯣꯡꯁꯤꯟꯈꯤꯕꯒꯤ ꯃꯥꯌꯣꯛꯇꯗꯤ ꯉꯔꯥꯡ ꯐꯥꯎꯕꯗ ꯃꯈꯣꯏꯒꯤ ꯃꯊꯛꯇ ꯗꯤꯁꯀ꯭ꯋꯥꯂꯤꯐꯤꯀꯦꯁꯟꯒꯤ ꯄ꯭ꯔꯣꯁꯤꯗꯤꯡ ꯆꯠꯊꯅꯕ ꯀꯝꯄ꯭ꯂꯦꯟ ꯄꯤꯇꯤꯁꯟ ꯑꯃꯠꯇ ꯐꯥꯏꯜ ꯇꯧꯔꯛꯂꯝꯗ꯭ꯔꯦ꯫ ꯃꯤꯌꯥꯝꯅ ꯍꯪꯅꯔꯛꯂꯤꯕ ꯋꯥꯍꯪ ꯑꯁꯤꯒ ꯃꯔꯤ ꯂꯩꯅꯅ ꯄꯥꯎꯆꯦ ꯑꯁꯤꯗ ꯂꯤꯒꯦꯜ ꯑꯦꯛꯁꯄꯥꯔꯠ ꯑꯃꯁꯨꯡ ꯀꯟꯁꯇꯤꯇ꯭ꯌꯨꯁꯅꯦꯜ ꯑꯦꯛꯁꯄꯥꯔꯠ ꯈꯔꯅ ꯐꯣꯡꯗꯣꯔꯛꯄꯗ, ꯀꯟꯁꯇꯤꯇ꯭ꯌꯨꯁꯟ ꯑꯣꯐ ꯏꯟꯗꯤꯌꯥꯒꯤ 10 ꯁꯦꯗꯨꯜꯒꯤ ꯃꯈꯥꯗ ꯄꯤꯔꯤꯕ ꯄ꯭ꯔꯣꯕꯤꯖꯟꯁꯤꯡꯒꯤ ꯃꯅꯨꯡꯗ ꯌꯥꯎꯔꯤꯕ disqualification on ground of defection ꯍꯥꯏꯕꯁꯤꯒꯤ ꯃꯇꯥꯡꯗꯗꯤ ꯇꯉꯥꯏ ꯐꯗꯅ ꯆꯣꯡꯊꯣꯛ ꯆꯣꯡꯁꯤꯟ ꯇꯧꯔꯤꯕ MLAꯁꯤꯡ ꯑꯗꯨꯒꯤ ꯃꯊꯛꯇ ꯗꯤꯁꯀ꯭ꯋꯥꯂꯤꯐꯤꯀꯦꯁꯟꯒꯤ ꯄ꯭ꯔꯣꯁꯤꯗꯤꯡ ꯆꯠꯊꯅꯕ ꯇꯉꯥꯏ ꯐꯗꯅ ꯑꯏꯕ ꯔꯤꯄꯣꯔꯠ ꯋꯥꯀꯠ ꯑꯃ ꯑꯦꯄ꯭ꯔꯣꯄ꯭ꯔꯤꯌꯦꯠ ꯐꯣꯔꯝ ꯑꯣꯏꯔꯤꯕ ꯑꯦꯁꯦꯝꯕ꯭ꯂꯤꯒꯤ ꯁ꯭ꯄꯤꯀꯔꯅ ꯄ꯭ꯔꯤꯁꯥꯏꯗꯤꯡ ꯑꯣꯐꯤꯁꯔ ꯑꯣꯏꯔꯤꯕ ꯇ꯭ꯔꯤꯕ꯭ꯌꯨꯅꯦꯜꯗ ꯇꯉꯥꯏ ꯐꯗꯅ ꯁꯕꯃꯤꯁꯟ ꯇꯧꯕꯒꯤ ꯃꯊꯧ ꯇꯥꯏ ꯍꯥꯏꯔꯤ꯫ ꯋꯥꯐꯝ ꯑꯁꯤ ꯀꯟꯁꯇꯤꯇ꯭ꯌꯨꯁꯟ ꯑꯣꯐ ꯏꯟꯗꯤꯌꯥ ꯑꯃꯁꯨꯡ 10 ꯁꯦꯗꯨꯜꯅ MLA ꯑꯃꯕꯨ ꯑꯦꯁꯦꯝꯕ꯭ꯂꯤꯒꯤ ꯃꯦꯝꯕꯔ ꯑꯣꯏꯕꯗꯒꯤ ꯗꯤꯁꯀ꯭ꯋꯥꯂꯤꯐꯥꯏ ꯇꯧꯅꯕꯒꯤꯗꯃꯛ ꯄꯤꯔꯤꯕ ꯄ꯭ꯔꯣꯕꯤꯖꯟꯁꯤꯡꯗ ꯌꯥꯎꯖꯕ ꯀꯥꯡꯂꯣꯟꯅꯤ ꯍꯥꯏꯔꯤ꯫ ꯑꯗꯨꯝ ꯑꯣꯏꯅꯃꯛ, ꯆꯣꯡꯊꯣꯛ ꯆꯣꯡꯁꯤꯟ ꯇꯧꯔꯤꯕ MLA ꯑꯃ ꯅꯠꯇ꯭ꯔꯒꯅ ꯈꯔꯒꯤ ꯃꯊꯛꯇ ꯑꯣꯏꯕ ꯀꯝꯄ꯭ꯂꯦꯟ ꯄꯤꯇꯤꯁꯟ ꯇꯧꯔꯛꯇ꯭ꯔꯕꯗꯤ, 10 ꯁꯦꯗꯨꯜꯒꯤ ꯄ꯭ꯔꯣꯕꯤꯖꯟꯁꯤꯡꯅ ꯃꯈꯣꯏꯒꯤ ꯃꯊꯛꯇ ꯗꯤꯁꯀ꯭ꯋꯥꯂꯤꯐꯤꯀꯦꯁꯟꯒꯤ ꯄ꯭ꯔꯣꯁꯤꯗꯤꯡ ꯂꯧꯈꯠꯄ ꯌꯥꯗꯕ꯭ꯔꯥ ꯑꯃꯁꯨꯡ MLAꯁꯤꯡ ꯑꯗꯨꯅ ꯂꯧꯔꯛꯂꯤꯕ ꯐꯤꯔꯦꯞꯁꯤꯡ ꯑꯗꯨꯒꯤ ꯃꯥꯌꯣꯛꯇ ꯔꯤꯇꯟ ꯀꯝꯄ꯭ꯂꯦꯟ ꯄꯤꯇꯤꯁꯟ ꯌꯥꯎꯗ꯭ꯔꯒꯗꯤ 10 ꯁꯦꯗꯨꯜꯅ ꯃꯈꯣꯏꯒꯤ ꯃꯊꯛꯇ ꯂꯧꯈꯠꯐꯝ ꯊꯣꯛꯄ ꯄ꯭ꯔꯣꯁꯤꯗꯤꯡꯁꯤꯡ ꯂꯧꯈꯠꯍꯟꯕꯒꯤ ꯑꯌꯥꯕ ꯄꯤꯗꯕ꯭ꯔꯥ ꯍꯥꯏꯕꯒꯤ ꯋꯥꯐꯝ ꯂꯥꯛꯄꯗꯒꯤ ꯄꯥꯎꯆꯦ ꯑꯁꯤꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯒꯁꯨ ꯋꯥꯔꯤ ꯁꯥꯟꯅꯈꯤ꯫ ꯃꯁꯤꯗ ꯁ꯭ꯄꯤꯀꯔꯒꯤ ꯃꯥꯏꯀꯩꯗꯒꯤꯁꯨ ꯁꯨ ꯃꯣꯇꯨꯗ ꯑꯁꯤꯒꯨꯝꯕ MLAꯁꯤꯡꯒꯤ ꯃꯊꯛꯇ ꯗꯤꯁꯀ꯭ꯋꯥꯂꯤꯐꯤꯀꯦꯁꯟꯒꯤ ꯄ꯭ꯔꯣꯁꯤꯗꯤꯡ ꯆꯠꯊꯅꯕꯒꯤꯗꯃꯛ ꯀꯦꯁ ꯂꯧꯈꯠꯄꯗꯤ ꯌꯥꯒꯅꯤ, ꯑꯗꯨꯕꯨ ꯊꯕꯛ ꯑꯁꯤ ꯌꯥꯝꯅ ꯑꯔꯥꯏꯕ ꯊꯕꯛ ꯑꯃꯗꯤ ꯑꯣꯏꯗꯦ ꯍꯥꯏꯅ ꯐꯣꯡꯗꯣꯔꯛꯈꯤꯕꯒ ꯂꯣꯏꯅꯅ ꯉꯔꯥꯡ ꯐꯥꯎꯕꯗꯗꯤ ꯍꯟꯗꯛꯇ ꯅꯧꯅ ꯃꯁꯥꯒꯤ ꯄꯥꯔꯇꯤꯁꯤꯡ ꯊꯥꯗꯣꯛꯂꯒ ꯑꯇꯣꯞꯄ ꯄꯥꯔꯇꯤꯗ ꯌꯥꯎꯁꯤꯟꯈꯤꯕ MLAꯁꯤꯡꯒꯤ ꯃꯥꯌꯣꯛꯇ ꯗꯤꯁꯀ꯭ꯋꯥꯂꯤꯐꯤꯀꯦꯁꯟꯒꯤ ꯄ꯭ꯔꯣꯁꯤꯗꯤꯡ ꯂꯧꯈꯠꯄꯤꯅꯕ ꯃꯈꯜ ꯑꯃꯠꯇꯒꯤ ꯄꯤꯇꯤꯁꯟꯅꯆꯤꯡꯕ ꯑꯃꯠꯇ ꯐꯥꯏꯜ ꯇꯧꯔꯛꯄ ꯂꯩꯇꯦ ꯍꯥꯏꯔꯤ꯫ ꯑꯗꯨꯝ ꯑꯣꯏꯅꯃꯛ, ꯑꯅꯧꯕ ꯏꯂꯦꯛꯁꯟ ꯑꯃ ꯄꯥꯡꯊꯣꯛꯀꯗꯕꯒꯤ ꯃꯇꯝ ꯅꯛꯁꯤꯜꯂꯛꯂꯦ ꯍꯥꯏꯗꯨꯅ ꯃꯁꯥꯒꯤ ꯄꯥꯔꯇꯤꯗꯒꯤ ꯗꯤꯐꯦꯛ ꯇꯧꯔꯛꯇꯨꯅ ꯑꯇꯣꯞꯄ ꯄꯥꯔꯇꯤꯗ ꯌꯥꯎꯁꯤꯜꯂꯕ MLAꯁꯤꯡ ꯑꯁꯤꯒꯤ ꯃꯊꯛꯇ ꯀꯟꯁꯇꯤꯇ꯭ꯌꯨꯁꯟ ꯑꯣꯐ ꯏꯟꯗꯤꯌꯥ ꯑꯃꯁꯨꯡ ꯃꯁꯤꯒꯤ 10 ꯁꯦꯗꯨꯜꯒꯤ ꯃꯈꯥꯗ ꯊꯕꯛ ꯑꯃꯠꯇ ꯂꯧꯈꯠꯇꯕꯒꯤ ꯐꯤꯕꯝꯁꯤꯗꯤ violence of principle of natural justiceꯀꯤ ꯊꯧꯑꯣꯡ ꯑꯣꯏꯒꯗ꯭ꯔꯥ ꯍꯥꯏꯕꯒꯤ ꯋꯥꯍꯪꯗꯗꯤ ꯃꯔꯤ ꯂꯩꯅꯕ ꯑꯣꯊꯣꯔꯤꯇꯤ ꯅꯠꯇ꯭ꯔꯒꯅ ꯂꯤꯒꯦꯜ ꯀꯟꯁꯇꯤꯇ꯭ꯌꯨꯁꯅꯦꯜ ꯑꯦꯛꯁꯄꯔꯠ ꯑꯃꯠꯇꯗꯒꯤ ꯃꯇꯤꯛ ꯆꯥꯕ ꯄꯥꯎꯈꯨꯝ ꯐꯪꯕ ꯉꯝꯈꯤꯗꯦ ꯍꯥꯏꯅꯁꯨ ꯄꯜꯂꯤ꯫ ꯄꯟꯕ ꯌꯥꯕꯗꯤ ꯊꯥ ꯑꯁꯤꯒꯤ 8ꯅ ꯀꯣꯡꯒ꯭ꯔꯦꯁ MLA RK ꯏꯃꯣ ꯑꯃꯗꯤ ꯌꯥꯝꯊꯣꯡ ꯍꯥꯎꯀꯤꯞ BJPꯗ ꯆꯪꯂꯛꯄꯗ ꯇꯔꯥꯝꯅ ꯑꯣꯛꯈ꯭ꯔꯕꯅꯤ꯫ ꯑꯗꯨꯒ ꯊꯥ ꯑꯁꯤꯒꯤ 11ꯗ ꯂꯪꯊꯕꯥꯜ AC LJPꯒꯤ MLA K ꯁ꯭ꯌꯥꯝꯁꯨ BJPꯗ ꯌꯥꯎꯁꯤꯟꯈ꯭ꯔꯕꯅꯤ ꯍꯥꯏꯅꯁꯨ ꯐꯣꯡꯗꯣꯔꯛꯂꯤ꯫ ꯑꯃꯔꯣꯝꯗꯅ ꯕꯣꯝ ꯑꯃ ꯄꯣꯈꯥꯏꯈ꯭ꯔꯦ, ꯑꯃ ꯊꯝꯂꯝꯂꯦ꯫ ꯉꯁꯤ ꯑꯌꯨꯛ ꯑꯉꯟꯕ ꯄꯨꯡ 5ꯔꯣꯝ ꯇꯥꯔꯛꯄꯗ ꯁꯦꯛꯃꯥꯏ PSꯀꯤ ꯃꯅꯨꯡ ꯆꯟꯕ ꯁꯦꯛꯃꯥꯏ ꯌꯥꯏꯔꯤꯕꯝ ꯂꯩꯀꯥꯏ ꯋꯥꯔꯗ ꯅꯝꯕꯔ 2ꯗ ꯅꯧꯅ ꯁꯥꯒꯠꯄ ꯇꯦꯝꯄꯣꯔꯔꯤ ꯃꯥꯔꯀꯦꯠ ꯁꯦꯗ ꯑꯃꯒꯤ ꯃꯅꯥꯛꯇ ꯁꯛꯈꯪꯗꯕꯁꯤꯡꯅ ꯏꯝꯄ꯭ꯔꯣꯚꯥꯏꯁ ꯑꯦꯛꯁꯄ꯭ꯂꯣꯁꯤꯚ ꯗꯤꯚꯥꯏꯁ, IED ꯑꯃ ꯄꯣꯈꯥꯏꯍꯜꯂꯝꯂꯦ ꯍꯥꯏꯔꯤ꯫ ꯕꯣꯝ ꯄꯣꯈꯥꯏꯕ ꯑꯗꯨꯅ ꯃꯔꯝ ꯑꯣꯏꯔꯗꯨꯅ ꯇꯦꯝꯄꯣꯔꯔꯤ ꯃꯥꯔꯀꯦꯠ ꯁꯦꯗ ꯑꯗꯨꯒꯤ ꯃꯊꯛ ꯀꯨꯞꯂꯤꯕ ꯖꯤꯡꯒꯁꯤꯡ ꯑꯃꯥꯡ ꯑꯇꯥ ꯊꯣꯛꯍꯟꯈꯤ꯫ ꯑꯗꯨꯝ ꯑꯣꯏꯅꯃꯛ ꯃꯤꯑꯣꯏ ꯑꯃꯠꯇ ꯁꯣꯛꯍꯧꯗ꯭ꯔꯦ ꯍꯥꯏꯔꯤ꯫ ꯑꯗꯨꯕꯨ ꯕꯣꯝ ꯄꯣꯈꯥꯏꯈꯤꯕ ꯃꯐꯝ ꯑꯗꯨꯒ ꯅꯛꯅꯕ ꯃꯅꯤꯄꯨꯔ ꯄꯨꯂꯤꯁꯀꯤ ꯁꯕ ꯏꯟꯁꯄꯦꯛꯇꯔ ꯑꯃꯒꯤ ꯌꯨꯝ ꯂꯩ ꯍꯥꯏꯔꯤ꯫ ꯊꯧꯑꯣꯡ ꯑꯗꯨ ꯁꯛꯈꯪꯗꯕꯁꯤꯡꯅ ꯄꯨꯂꯤꯁ ꯑꯣꯐꯤꯁꯥꯔ ꯑꯁꯤꯗ ꯇꯥꯔꯒꯦꯠ ꯇꯧꯗꯨꯅ ꯄꯣꯈꯥꯏꯍꯜꯂꯝꯕ꯭ꯔꯥ ꯅꯠꯇ꯭ꯔꯒꯅ ꯃꯥꯔꯀꯦꯠ ꯁꯦꯗ ꯑꯗꯨꯕꯨ ꯑꯃꯥꯡ ꯑꯇꯥ ꯊꯣꯛꯍꯟꯅꯅꯕ ꯇꯧꯔꯝꯕ꯭ꯔꯥ ꯍꯥꯏꯕꯗꯨꯗꯤ ꯆꯞ ꯆꯥꯅ ꯈꯪꯕ ꯉꯝꯈꯤꯗ꯭ꯔꯦ꯫ ꯑꯃꯔꯣꯝꯗ, ꯉꯔꯥꯡ ꯑꯌꯨꯛ ꯑꯉꯟꯕꯗ ꯄꯥꯡꯊꯣꯛꯀꯗꯧꯔꯤꯕ ꯃꯊꯪꯒꯤ ꯃꯤꯈꯜꯗ ꯀꯨꯝꯕꯤ ꯑꯦꯁꯦꯝꯕ꯭ꯂꯤ ꯀꯟꯁꯇꯤꯇ꯭ꯋꯦꯟꯁꯤꯗ ꯏꯟꯇꯦꯟꯗꯤꯡ ꯀꯦꯟꯗꯤꯗꯦꯠ ꯑꯃ ꯑꯣꯏꯔꯤꯕ ꯋꯥꯉꯨ ꯁꯥꯕꯜꯗ ꯂꯩꯕ ꯑꯍꯟꯊꯦꯝ ꯁꯟꯖꯣꯏꯒꯤ ꯌꯨꯝꯗꯁꯨ ꯁꯛꯈꯪꯗꯕꯁꯤꯡꯅ ꯍꯦꯟ ꯒ꯭ꯔꯦꯅꯦꯗ ꯑꯃ ꯂꯪꯁꯤꯜꯂꯝꯂꯦ ꯍꯥꯏꯔꯤ꯫ ꯒ꯭ꯔꯦꯅꯦꯗ ꯑꯗꯨ ꯄꯤꯟ ꯁꯠꯂꯕ ꯃꯇꯨꯡꯗ ꯂꯪꯁꯤꯜꯂꯝꯕꯅꯤ꯫ ꯑꯗꯨꯝ ꯑꯣꯏꯅꯃꯛ ꯄꯣꯈꯥꯏꯍꯧꯗ꯭ꯔꯦ ꯍꯥꯏꯔꯤ꯫ ꯊꯧꯗꯣꯛ ꯑꯗꯨꯒꯤ ꯄꯥꯎ ꯇꯥꯕꯗꯒꯤ ꯀꯨꯝꯕꯤ ꯄꯨꯂꯤꯁ ꯁ꯭ꯇꯦꯁꯟꯒꯤ ꯀꯥꯡꯕꯨꯅ ꯃꯐꯝ ꯑꯗꯨꯗ ꯆꯪꯁꯤꯟꯗꯨꯅ ꯌꯦꯡꯁꯤꯟꯈꯤꯕꯒ ꯂꯣꯏꯅꯅ ꯕꯣꯝ ꯑꯗꯨ ꯄꯨꯂꯤꯁꯀꯤ ꯕꯣꯝ ꯗꯤꯁꯄꯣꯖꯦꯜ ꯁ꯭ꯀ꯭ꯋꯥꯗꯅ ꯂꯧꯈꯠꯈ꯭ꯔꯦ ꯍꯥꯏꯅꯁꯨ ꯐꯣꯡꯗꯣꯔꯛꯂꯤ꯫ ꯃꯔꯛ ꯊꯠꯅ ꯁ꯭ꯇꯦꯠꯁꯤꯒꯤ ꯋꯥꯡꯃꯗ ꯊꯣꯛꯄ ꯄꯥꯎ ꯈꯔ꯫ ꯃꯔꯥꯜ ꯂꯩꯖꯗ꯭ꯔꯕ ꯃꯤꯑꯣꯏ ꯀꯌꯥ ꯃꯩ ꯊꯥꯗꯨꯅ ꯍꯥꯠꯈ꯭ꯔꯦ꯫ ꯗꯦꯃꯣꯀ꯭ꯔꯦꯇꯤꯛ ꯔꯤꯄꯕ꯭ꯂꯤꯛ ꯑꯣꯐ ꯀꯣꯡꯒꯣꯒꯤ ꯅꯣꯡꯄꯣꯛ ꯊꯪꯕ ꯁꯔꯨꯛꯇ ꯎꯒꯟꯗꯥꯟ ꯔꯤꯕꯦꯜꯁꯤꯡꯅ ꯃꯤꯆꯝ 19 ꯃꯩ ꯊꯥꯗꯨꯅ ꯍꯥꯠꯈ꯭ꯔꯦ ꯍꯥꯏꯅ ꯂꯣꯀꯦꯜ ꯑꯣꯐꯤꯁꯤꯌꯦꯜꯁꯤꯡꯅ ꯐꯣꯡꯗꯣꯔꯛꯂꯤ꯫ ꯂꯣꯀꯦꯜ ꯑꯣꯐꯤꯁꯤꯌꯦꯜ ꯀꯀꯨꯂꯦ ꯀꯂꯉꯥꯅ AFP news ꯑꯦꯖꯦꯟꯁꯤꯗ ꯐꯣꯡꯗꯣꯛꯈꯤꯕꯒꯤ ꯃꯇꯨꯡ ꯏꯟꯅ, ꯊꯧꯗꯣꯛ ꯑꯗꯨ ꯉꯔꯥꯡ ꯑꯌꯨꯛ ꯑꯉꯟꯕꯗ ꯅꯣꯔꯊ ꯀꯤꯚꯨꯒꯤ ꯗꯦꯅꯤ ꯇꯦꯔꯤꯇꯣꯔꯤ ꯃꯅꯨꯡ ꯆꯟꯅ ꯂꯩꯕ ꯀꯥꯁꯟꯖꯤ ꯚꯤꯂꯦꯖꯇ ꯊꯣꯛꯈꯤꯕꯅꯤ꯫ ꯑꯍꯥꯟꯕꯒꯤ ꯑꯣꯏꯅ ꯈꯨꯡꯒꯪ ꯑꯗꯨꯗ ꯃꯤꯑꯣꯏ 14ꯒꯤ ꯑꯁꯤꯕ ꯍꯛꯆꯥꯡ ꯊꯦꯡꯅꯈꯤꯕꯅꯤ꯫ ꯔꯦꯗ ꯀ꯭ꯔꯣꯁ ꯋꯥꯔꯀꯔꯁꯤꯡꯅ ꯊꯧꯗꯣꯛ ꯊꯣꯛꯐꯝꯗ ꯆꯪꯁꯤꯟꯗꯨꯅ ꯑꯀꯣꯏꯕꯒꯤ ꯃꯐꯝꯁꯤꯡꯗ ꯊꯤ ꯍꯨꯝꯕꯒꯤ ꯊꯕꯛ ꯆꯠꯊꯈꯤ꯫ ꯃꯗꯨꯗꯁꯨ ꯈꯨꯡꯒꯪ ꯑꯗꯨꯒꯤ ꯃꯅꯥꯛ ꯅꯛꯅ ꯂꯩꯕ ꯎꯃꯪ ꯑꯃꯗ ꯃꯤꯑꯣꯏ ꯃꯉꯥꯒꯤ ꯃꯩꯅ ꯆꯥꯛꯈ꯭ꯔꯕ ꯍꯛꯆꯥꯡ ꯊꯦꯡꯅꯈꯤꯕꯅꯤ ꯍꯥꯏꯅꯁꯨ ꯐꯣꯡꯗꯣꯔꯛꯂꯤ꯫ ꯑꯃꯔꯣꯝꯗꯅ, ꯌꯦꯃꯦꯟꯒꯤ ꯃꯤꯂꯤꯇꯔꯤ ꯕꯦꯁꯇ ꯍꯧꯊꯤ ꯔꯤꯕꯦꯜꯁꯤꯡꯅ ꯑꯦꯇꯦꯛ ꯆꯠꯊꯗꯨꯅ ꯂꯥꯟꯃꯤ ꯀꯌꯥ ꯍꯥꯠꯈ꯭ꯔꯦ꯫ ꯌꯦꯃꯦꯟꯗ ꯂꯩꯕ ꯁꯥꯎꯗꯤ ꯑꯔꯥꯕꯤꯌꯥꯅ ꯂꯨꯆꯤꯡꯕ ꯀꯣꯂꯤꯖꯟ ꯐꯣꯔꯁꯀꯤ ꯃꯤꯂꯤꯇꯔꯤ ꯕꯦꯁ ꯑꯃꯗ ꯍꯧꯊꯤ ꯔꯤꯕꯦꯜꯁꯤꯡꯅ ꯉꯁꯤ ꯑꯌꯨꯛ ꯑꯉꯟꯕꯗ ꯑꯦꯇꯦꯛ ꯆꯠꯊꯗꯨꯅ ꯌꯥꯝꯗ꯭ꯔꯕꯗ ꯂꯥꯟꯃꯤ 30 ꯍꯥꯠꯈ꯭ꯔꯦ, ꯑꯗꯨꯒ 60 ꯍꯦꯟꯅ ꯑꯁꯣꯛ ꯑꯄꯟ ꯅꯪꯍꯟꯈ꯭ꯔꯦ ꯍꯥꯏꯅ ꯌꯦꯃꯦꯟ ꯁꯥꯎꯗꯔꯟ ꯐꯣꯔꯁꯀꯤ ꯋꯥꯉꯥꯡꯂꯣꯏ ꯃꯨꯍꯝꯃꯗ ꯑꯜ ꯅꯀꯤꯐꯅ ꯐꯣꯡꯗꯣꯔꯛꯂꯤ꯫ ꯃꯍꯥꯛꯅ ꯃꯈꯥ ꯇꯥꯅ ꯐꯣꯡꯗꯣꯛꯈꯤꯕꯗꯤ, ꯑꯦꯇꯦꯛ ꯑꯗꯨ ꯉꯁꯤ ꯑꯌꯨꯛ ꯒꯣꯚꯔꯟꯃꯦꯟꯠ ꯐꯣꯔꯁꯁꯤꯡꯅ ꯀꯟꯇ꯭ꯔꯣꯜ ꯇꯧꯗꯨꯅ ꯂꯩꯔꯤꯕ ꯂꯍꯤꯖ ꯄ꯭ꯔꯣꯚꯤꯟꯁꯀꯤ ꯃꯅꯨꯡ ꯆꯟꯅ ꯂꯩꯕ ꯑꯜ ꯑꯅꯠ ꯃꯤꯂꯤꯇꯔꯤ ꯕꯦꯁꯇ ꯇꯥꯔꯒꯦꯠ ꯇꯧꯔꯒ ꯆꯠꯊꯔꯛꯈꯤꯕꯅꯤ꯫ ꯍꯧꯊꯤ ꯔꯤꯕꯦꯜꯁꯤꯡꯅ ꯑꯦꯇꯦꯛ ꯑꯗꯨꯗ ꯑꯥꯔꯝ ꯗ꯭ꯔꯣꯟ ꯑꯃꯗꯤ ꯕꯦꯂꯤꯁꯇꯤꯛ ꯃꯤꯁꯥꯏꯜꯁꯤꯡ ꯁꯤꯖꯤꯟꯅꯗꯨꯅ ꯑꯦꯇꯦꯛ ꯑꯗꯨ ꯆꯠꯊꯔꯛꯈꯤꯕꯅꯤ ꯍꯥꯏꯅꯁꯨ ꯐꯣꯡꯗꯣꯔꯛꯂꯤ꯫ ꯑꯃꯔꯣꯝꯗꯅ, ꯆꯩꯅꯥ ꯑꯃꯁꯨꯡ USꯅ ꯀꯣꯜ ꯋꯥꯔꯒ ꯃꯥꯟꯅꯕ ꯊꯕꯛꯁꯤꯡ ꯆꯠꯊꯕꯒꯤ ꯃꯍꯨꯠꯇ ꯏꯪ ꯇꯞꯄ ꯃꯥꯂꯦꯝ ꯑꯃ ꯑꯣꯏꯍꯟꯅꯅꯕ ꯍꯣꯠꯅꯒꯗꯕꯅꯤ꯫ ꯆꯩꯅꯥ ꯑꯃꯁꯨꯡ US ꯂꯩꯕꯥꯛ ꯑꯅꯤꯒꯤ ꯃꯔꯛꯇ ꯇꯣꯉꯥꯟ ꯇꯣꯉꯥꯟꯕ ꯍꯤꯔꯝꯁꯤꯡꯗ ꯆꯌꯦꯠꯅꯕ ꯀꯌꯥ ꯂꯩꯔꯤ ꯑꯃꯗꯤ ꯀꯣꯜ ꯋꯥꯔꯒ ꯃꯥꯟꯅꯕ ꯃꯑꯣꯡꯗ ꯑꯃꯅ ꯑꯃꯗ ꯌꯦꯡꯁꯤꯟꯗꯨꯅ ꯊꯕꯛ ꯇꯧꯔꯤꯕꯁꯤ ꯇꯣꯛꯂꯒ ꯑꯐꯕ ꯑꯃꯗꯤ ꯏꯪ ꯇꯞꯄ ꯃꯥꯂꯦꯝ ꯑꯃ ꯑꯣꯏꯍꯟꯅꯅꯕ ꯍꯣꯠꯅꯕꯔꯣꯝꯗ ꯑꯣꯏꯅ ꯃꯥꯏ ꯑꯣꯟꯁꯤꯟꯕꯅ ꯈ꯭ꯋꯥꯏꯗꯒꯤ ꯍꯦꯟꯅ ꯐꯕ ꯈꯣꯡꯊꯥꯡ ꯑꯣꯏꯒꯅꯤ ꯍꯥꯏꯅ ꯌꯨꯅꯥꯏꯇꯦꯗ ꯁ꯭ꯇꯦꯠꯇ ꯆꯥꯏꯅꯤꯁ ꯑꯦꯝꯕꯦꯁꯦꯗꯔ ꯑꯣꯏꯅ ꯂꯩꯔꯤꯕ ꯀꯤꯟ ꯉꯥꯡꯅ ꯐꯣꯡꯗꯣꯔꯛꯂꯤ꯫ ꯃꯍꯥꯛꯅ ꯃꯈꯥ ꯇꯥꯅ ꯐꯣꯡꯗꯣꯔꯛꯈꯤꯕꯗ, ꯋꯥꯔꯜ ꯄꯥꯋꯔ ꯑꯣꯏꯔꯤꯕ ꯂꯩꯕꯥꯛ ꯑꯅꯤꯒꯤ ꯃꯔꯛꯇ ꯀꯣꯜ ꯋꯥꯔꯒ ꯃꯥꯟꯅꯕ ꯊꯧꯗꯣꯛꯁꯤꯡ ꯊꯣꯛꯂꯤ ꯍꯥꯏꯕꯁꯤ ꯃꯥꯂꯦꯝꯒꯤ ꯃꯤꯌꯥꯝꯅ ꯈꯪꯅꯔꯕ ꯋꯥꯐꯝ ꯑꯃꯅꯤ꯫ ꯃꯁꯤꯒꯤ ꯃꯍꯨꯠꯇ ꯂꯩꯕꯥꯛ ꯑꯅꯤꯅ ꯄꯥꯎ ꯐꯥꯎꯅꯕꯒꯤ ꯆꯥꯡ ꯍꯥꯟꯅꯗꯒꯤ ꯍꯦꯟꯒꯠꯇꯨꯅ ꯃꯥꯡꯂꯣꯝꯗ ꯆꯪꯁꯤꯟꯕ ꯃꯥꯂꯦꯝ ꯑꯃ ꯑꯣꯏꯍꯟꯅꯅꯕ ꯍꯣꯠꯅꯒꯗꯕꯅꯤ꯫ ꯏꯪ ꯇꯞꯄ ꯃꯥꯂꯦꯝ ꯑꯃ ꯑꯣꯏꯍꯟꯅꯅꯕ ꯍꯣꯠꯅꯕꯗ ꯃꯥꯂꯦꯝꯒꯤ ꯂꯩꯕꯥꯛꯁꯤꯡꯅ ꯄꯥꯏꯈꯠꯂꯛꯄ ꯊꯕꯛ ꯊꯧꯔꯝꯁꯤꯡꯗ ꯆꯩꯅꯥꯅ ꯍꯥꯟꯅꯗꯒꯤ ꯍꯧꯅ ꯃꯇꯦꯡ ꯄꯥꯡꯗꯨꯅ ꯂꯥꯛꯂꯤ ꯑꯃꯗꯤ ꯃꯈꯥ ꯇꯥꯅꯁꯨ ꯄꯥꯡꯈꯤꯒꯅꯤ꯫ ꯆꯩꯅꯥꯒꯤ ꯃꯔꯨꯑꯣꯏꯕ ꯄꯥꯟꯗꯝꯗꯤ ꯃꯥꯂꯦꯝꯒꯤ ꯂꯩꯕꯥꯛꯁꯤꯡ ꯑꯃꯒ ꯑꯃꯒ ꯅꯨꯡꯁꯤ ꯆꯥꯟꯅꯅ ꯂꯩꯃꯤꯟꯅꯕꯅꯤ꯫ ꯑꯗꯨꯕꯨ ꯀꯔꯤꯒꯨꯝꯕ ꯃꯇꯝꯗ ꯄꯥꯎ ꯐꯥꯎꯅꯕ ꯋꯥꯠꯄ ꯑꯃꯗꯤ ꯑꯇꯣꯞꯄ ꯏꯂꯤꯃꯦꯟꯠꯁꯤꯡꯅ ꯃꯔꯝ ꯑꯣꯏꯔꯒ ꯂꯩꯕꯥꯛ ꯂꯩꯕꯥꯛꯁꯤꯡꯒꯤ ꯃꯔꯛꯇ ꯅꯨꯡꯁꯤꯅꯔꯛꯇꯕꯒꯤ ꯊꯧꯗꯣꯛ ꯀꯌꯥ ꯊꯣꯛꯂꯤ꯫ ꯃꯁꯤꯗꯒꯤ ꯉꯥꯛꯊꯣꯛꯅꯕ ꯍꯣꯠꯅꯒꯗꯕꯅꯤ ꯍꯥꯏꯅꯁꯨ ꯄꯜꯂꯤ꯫ ꯑꯃꯔꯣꯝꯗꯅ ꯏꯆꯥꯎꯅ ꯂꯝꯕꯤ, ꯔꯦꯜ ꯔꯨꯠꯁꯤꯡ ꯑꯃꯥꯡ ꯑꯇꯥ ꯊꯣꯛꯍꯟꯈ꯭ꯔꯦ, ꯇ꯭ꯔꯦꯟ ꯀꯌꯥ ꯀꯦꯟꯁꯦꯜ ꯇꯧꯈ꯭ꯔꯦ꯫ ꯑꯟꯙ꯭ꯔ ꯄ꯭ꯔꯗꯦꯁꯇ ꯄꯥꯛꯇꯛꯅꯅ ꯏꯁꯤꯡ ꯏꯆꯥꯎ ꯊꯣꯛꯇꯨꯅ ꯂꯝꯕꯤ ꯊꯣꯡ ꯑꯃꯁꯨꯡ ꯔꯦꯜ ꯔꯨꯠꯁꯤꯡꯗ ꯑꯃꯥꯡ ꯑꯇꯥ ꯊꯣꯛꯄꯒ ꯂꯣꯏꯅꯅ ꯇ꯭ꯔꯦꯟ ꯀꯌꯥ ꯂꯝꯕꯤ ꯊꯩꯈ꯭ꯔꯦ ꯅꯠꯇ꯭ꯔꯒꯅ ꯀꯦꯟꯁꯦꯜ ꯇꯧꯈ꯭ꯔꯦ ꯑꯃꯗꯤ ꯂꯝꯕꯤꯁꯤꯡꯗ ꯒꯥꯔꯤ ꯀꯌꯥ ꯊꯧꯕ ꯌꯥꯗꯅ ꯂꯩꯈ꯭ꯔꯦ ꯍꯥꯏꯔꯤ꯫ ꯑꯃꯔꯣꯝꯗꯅ ꯂꯩꯕꯥꯛ ꯑꯁꯤꯒꯤ ꯅꯟ ꯃꯦꯗꯤꯀꯦꯜ ꯑꯣꯖꯥ 3000 ꯔꯣꯝ ꯊꯕꯛ ꯇꯠꯄ ꯌꯥꯕꯒꯤ ꯑꯀꯤꯕ ꯂꯩꯔꯤ꯫ ꯅꯦꯁꯅꯦꯜ ꯃꯦꯗꯤꯀꯦꯜ ꯀꯃꯤꯁꯟ, NMCꯅ ꯄꯤꯕ ꯑꯅꯧꯕ ꯒꯥꯏꯗꯂꯥꯏꯟꯁꯤꯡꯗ ꯂꯩꯕꯥꯛ ꯑꯁꯤꯒꯤ ꯃꯦꯗꯤꯀꯦꯜ ꯀꯣꯂꯦꯖꯁꯤꯡꯒꯤ ꯅꯟ ꯃꯦꯗꯤꯀꯦꯜ MSCꯒꯤ ꯑꯣꯖꯥꯁꯤꯡꯒꯤ ꯐꯝ ꯀꯥ ꯍꯦꯟꯅ ꯍꯟꯊꯍꯟꯕꯗꯒꯤ ꯅꯟ ꯃꯦꯗꯤꯀꯦꯜ ꯑꯣꯖꯥ 3000 ꯂꯣꯝ ꯊꯕꯛ ꯇꯠꯄ ꯌꯥꯕꯒꯤ ꯑꯀꯤꯕ ꯂꯩꯔꯦ ꯍꯥꯏꯔꯤ꯫ ꯅꯟ ꯃꯦꯗꯤꯀꯦꯜ ꯑꯣꯖꯥꯁꯤꯡ ꯔꯤꯄ꯭ꯔꯖꯦꯟꯠ ꯇꯧꯔꯤꯕ body national MSc medical teachers association, NMMTAꯅ ministry of ꯍꯦꯜꯊꯇ ꯋꯥꯔꯦꯞ ꯑꯗꯨ ꯍꯟꯗꯣꯛꯅꯕ ꯇꯛꯁꯤꯟꯈ꯭ꯔꯦ꯫ ꯅꯦꯁꯅꯦꯜ ꯃꯦꯗꯤꯀꯦꯜ ꯀꯃꯤꯁꯟꯅ ꯔꯤꯀ꯭ꯔꯨꯠꯃꯦꯟꯠꯗ ꯅꯟ ꯃꯦꯗꯤꯀꯦꯜ ꯑꯣꯖꯥꯁꯤꯡ ꯂꯧꯕ ꯆꯥꯡ ꯌꯥꯝꯅ ꯍꯟꯊꯍꯟꯅꯕ ꯔꯤꯀꯃꯦꯟ ꯇꯧꯕꯗꯒꯤ ꯅꯟ ꯃꯦꯗꯤꯀꯦꯜ ꯑꯣꯖꯥ 3000 ꯔꯣꯝ ꯊꯕꯛꯀꯤ ꯀ꯭ꯔꯥꯏꯁꯤꯁ ꯃꯥꯌꯣꯛꯅꯔꯛꯄ ꯌꯥꯏ ꯍꯥꯏꯅ ꯀꯤꯕꯗꯒꯤ ꯋꯥꯔꯦꯞ ꯑꯗꯨ ꯍꯟꯗꯣꯛꯅꯕ ꯇꯛꯁꯤꯟꯈꯤꯕꯅꯤ ꯍꯥꯏꯅꯁꯨ ꯄꯜꯂꯤ꯫ ꯑꯃꯔꯣꯝꯗꯅ ꯅꯣꯡ ꯀꯟꯅ ꯆꯨꯕꯗꯒꯤ ꯆꯦꯟꯅꯥꯏꯗ ꯗꯦꯡꯒꯤꯒꯤ ꯀꯦꯁ ꯍꯦꯟꯒꯠꯂꯛꯂꯦ꯫ ꯅꯣꯡ ꯀꯟꯅ ꯆꯨꯕꯗꯒꯤ ꯇꯥꯃꯤꯜ ꯅꯥꯗꯨꯒꯤ ꯀꯦꯄꯤꯇꯦꯜ ꯆꯦꯟꯅꯥꯏꯗ ꯃꯐꯝ ꯀꯌꯥ ꯏꯁꯤꯡ ꯊꯨꯝꯕꯒ ꯂꯣꯏꯅꯅ ꯁꯤꯇꯤ ꯑꯁꯤꯅ ꯗꯦꯡꯒꯤꯒꯤ ꯀꯦꯁ ꯍꯦꯟꯒꯠꯂꯛꯄꯒꯤ ꯐꯤꯕꯝ ꯑꯃ ꯃꯥꯌꯣꯛꯅꯔꯤ꯫ ꯍꯧꯈꯤꯕ ꯅꯨꯃꯤꯠ ꯈꯔꯅꯤ ꯑꯁꯤꯗ ꯁꯤꯇꯤ ꯑꯁꯤꯗ ꯗꯦꯡꯒꯤꯒꯤ ꯀꯦꯁ 105ꯒꯤ ꯔꯤꯄꯣꯔꯠ ꯇꯧꯈꯤ꯫ ꯀꯣꯗꯝꯕꯀꯝ ꯑꯃꯁꯨꯡ ꯇꯦꯅꯝꯄꯣꯠꯅ ꯂꯥꯏꯅꯥ ꯑꯁꯤꯒꯤ ꯀꯦꯁ ꯃꯁꯤꯡ ꯈ꯭ꯋꯥꯏꯗꯒꯤ ꯍꯦꯟꯅ ꯊꯦꯡꯅꯈꯤ꯫ ꯍꯧꯈꯤꯕ ꯅꯨꯃꯤꯠ ꯍꯨꯝꯅꯤ ꯑꯁꯤꯗ ꯀꯣꯗꯝꯀ꯭ꯋꯥꯝꯗ ꯀꯦꯁ 18 ꯔꯤꯄꯣꯔꯠ ꯇꯧꯈꯤ ꯑꯃꯁꯨꯡ ꯇꯦꯅꯝꯄꯣꯠꯇ ꯀꯦꯁ 17 ꯔꯤꯄꯣꯔꯠ ꯇꯧꯈꯤ ꯍꯥꯏꯅꯁꯨ ꯐꯣꯡꯗꯣꯔꯛꯂꯤ꯫ ꯑꯃꯔꯣꯝꯗꯅ ꯏꯟꯀꯝ ꯇꯦꯛꯁ ꯗꯤꯄꯥꯔꯠꯃꯦꯟꯠꯅ ꯂꯨꯄꯥ ꯀ꯭ꯔꯣꯔ 2.5 ꯐꯥꯒꯠꯈ꯭ꯔꯦ꯫ ꯏꯟꯀꯝ ꯇꯦꯛꯁ ꯗꯤꯄꯥꯔꯠꯃꯦꯟꯠꯅ ꯊꯥ ꯑꯁꯤꯒꯤ 18ꯗ ꯀꯦꯃꯤꯀꯦꯜꯁꯤꯡ ꯁꯥꯕꯒꯤ ꯊꯕꯛ ꯇꯧꯔꯤꯕ ꯃꯔꯨꯑꯣꯏꯅ ꯒ꯭ꯔꯨꯞ ꯑꯃꯗ ꯊꯤ ꯍꯨꯝꯕ ꯆꯠꯊꯈꯤꯕꯗ ꯁꯦꯜ ꯑꯣꯏꯅ ꯂꯨꯄꯥ ꯀ꯭ꯔꯣꯔ 2.5ꯀ ꯂꯣꯏꯅꯅ ꯂꯨꯄꯥ ꯀ꯭ꯔꯣꯔ 1ꯒꯤ ꯑꯣꯏꯒꯗꯕ ꯂꯤꯛꯀꯣꯜꯁꯤꯡ ꯐꯥꯒꯠꯈ꯭ꯔꯦ꯫ ꯊꯤ ꯍꯨꯝꯕꯒꯤ ꯊꯕꯛ ꯑꯗꯨ ꯒꯨꯖꯔꯥꯠꯀꯤ ꯕꯥꯄꯤ ꯑꯃꯁꯨꯡ ꯁꯔꯤꯒꯥꯝ ꯂꯣꯏꯅꯅ ꯃꯨꯝꯕꯥꯏꯗ ꯂꯩꯕ ꯄ꯭ꯔꯦꯃꯤꯁꯦꯁ 20 ꯍꯦꯟꯕꯗ ꯆꯠꯊꯈꯤ꯫ ꯗꯤꯄꯥꯔꯠꯃꯦꯟꯠ ꯑꯁꯤꯅ ꯐꯣꯡꯗꯣꯔꯛꯄꯗ ꯗꯣꯀꯨꯃꯦꯟꯠ ꯀꯌꯥ, ꯗꯥꯏꯔꯤ ꯅꯣꯠꯁꯤꯡ ꯑꯃꯁꯨꯡ ꯗꯤꯖꯤꯇꯦꯜ ꯗꯦꯇꯥꯒꯤ ꯃꯑꯣꯡꯗ ꯒ꯭ꯔꯨꯞ ꯑꯁꯤꯒꯤ ꯑꯦꯀꯥꯎꯟꯠꯒ ꯆꯥꯟꯅꯗꯕ ꯁꯦꯟꯐꯝꯁꯤꯡ ꯎꯠꯄ ꯗꯣꯀꯨꯃꯦꯟꯠꯁꯤꯡ ꯐꯥꯈꯤ꯫ ꯗꯣꯀꯨꯃꯦꯟꯠꯁꯤꯡ ꯑꯗꯨꯅ ꯀꯝꯄꯅꯤꯒꯤ ꯄꯣꯠꯊꯣꯛꯁꯤꯡ ꯆꯞ ꯆꯥꯅ ꯎꯠꯇꯕ, ꯁꯦꯝꯖꯤꯟ ꯁꯥꯖꯤꯟꯕ ꯄꯔꯆꯦꯁ ꯏꯟꯚꯣꯏꯁꯁꯤꯡ ꯁꯤꯖꯤꯟꯅꯕ, ꯁꯦꯝꯖꯤꯟ ꯁꯥꯖꯤꯟꯕ GST ꯀ꯭ꯔꯦꯗꯤꯠꯀꯤ ꯆꯦ ꯆꯥꯡꯅꯆꯤꯡꯕ ꯊꯤꯐꯝ ꯊꯣꯛꯄ ꯏꯟꯀꯝ ꯇꯦꯛꯁ ꯊꯤꯗꯕꯒꯤ ꯄꯥꯝꯕꯩ ꯀꯌꯥ ꯁꯤꯖꯤꯟꯅꯔꯝꯕ ꯊꯦꯡꯅꯈꯤ ꯍꯥꯏꯅꯁꯨ ꯄꯜꯂꯤ꯫ ꯑꯃꯔꯣꯝꯗꯅ BJPꯅ ꯄꯥꯋꯔ ꯄꯥꯏꯔꯛꯂꯕꯗꯤ ꯐꯥꯔꯝ ꯂꯣꯁꯤꯡ ꯑꯃꯨꯛ ꯆꯠꯅꯍꯜꯂꯛꯀꯅꯤ꯫ ꯂꯥꯛꯂꯤꯕ ꯃꯤꯈꯜꯗ BJPꯅ ꯃꯥꯏ ꯄꯥꯛꯂꯕꯗꯤ ꯋꯥꯊꯣꯛ ꯑꯣꯏꯔꯕ ꯐꯥꯔꯝ ꯂꯣꯁꯤꯡ ꯑꯃꯨꯛ ꯍꯟꯅ ꯆꯠꯍꯜꯂꯛꯀꯅꯤ ꯍꯥꯏꯅ ꯔꯥꯁꯇ꯭ꯔꯤꯌꯥ ꯂꯣꯛ ꯗꯥꯜ, RADꯅ ꯂꯧꯃꯤꯁꯤꯡꯗ ꯋꯥꯔꯅꯤꯡ ꯇꯧꯈ꯭ꯔꯦ꯫ ꯂꯣꯏꯁꯤꯜꯂꯛꯄ ꯑꯣꯏꯅ ꯃꯅꯤꯄꯨꯔꯒꯤ ꯃꯔꯨꯑꯣꯏꯕ ꯄꯥꯎ ꯈꯔ꯫ ꯃꯅꯤꯄꯨꯔ ꯀꯥꯏꯕ ꯌꯥꯕ ꯗꯤꯃꯥꯟ ꯑꯃꯗꯤ ꯑꯦꯖꯤꯇꯦꯁꯟꯁꯤꯡ ꯊꯦꯡꯅꯅꯕ ꯁꯦꯝ ꯁꯥꯗꯨꯅ ꯂꯩꯔꯤ UCM꯫ United committee Manipur, UCM ꯑꯁꯤ ꯑꯄꯨꯟꯕ ꯃꯅꯤꯄꯨꯔ ꯃꯤꯌꯥꯝꯒꯤꯅꯤ ꯑꯃꯗꯤ ꯃꯅꯤꯄꯨꯔꯒꯤ ꯑꯣꯏꯕ ꯑꯄꯨꯟꯕꯒꯤ ꯑꯦꯖꯦꯟꯗꯥꯁꯤꯡꯗ ꯇꯧꯔꯛꯄ ꯐꯨꯔꯨꯞ ꯈꯨꯗꯤꯡꯃꯛꯀꯤ ꯗꯤꯃꯥꯟꯕꯨ ꯁꯄꯣꯔꯠ ꯇꯧꯒꯅꯤ ꯑꯃꯗꯤ ꯇꯧꯗꯨꯅ ꯂꯥꯛꯂꯤ꯫ ꯑꯗꯨꯕꯨ ꯀꯥꯡꯂꯨꯞ ꯑꯃꯗꯤ ꯐꯨꯔꯨꯞ ꯅꯥꯏꯕ ꯃꯑꯣꯡꯗ ꯇꯧꯔꯛꯄ ꯃꯅꯤꯄꯨꯔꯕꯨ ꯇꯣꯈꯥꯏ ꯇꯣꯈꯥꯏ ꯇꯥꯍꯟꯕ ꯌꯥꯕ ꯗꯤꯃꯥꯟꯁꯤꯡꯗꯤ UCMꯅ ꯀꯨꯞꯅ ꯌꯦꯡꯁꯤꯜꯂꯤ ꯑꯃꯗꯤ ꯑꯀꯟꯕ ꯃꯑꯣꯡꯗ ꯊꯦꯡꯅꯅꯕ ꯊꯧꯔꯥꯡ ꯇꯧꯗꯨꯅꯁꯨ ꯂꯩꯔꯤ ꯍꯥꯏꯅ UCMꯒꯤ IPR ꯁꯦꯀ꯭ꯔꯦꯇꯔꯤꯅ ꯆꯦꯔꯣꯜ ꯑꯃꯅ ꯐꯣꯡꯗꯣꯔꯛꯂꯤ꯫ ꯑꯃꯔꯣꯝꯗꯅ ꯆꯥꯛꯀꯧꯕ ꯂꯥꯛꯄ ꯅꯤꯉꯣꯜꯁꯤꯡꯕꯨ ꯑꯣ ꯍꯦꯅꯔꯤꯅ ꯑꯊꯤꯡꯕ ꯄꯤꯕ ꯆꯥꯎꯈꯠꯇꯕ ꯊꯧꯑꯣꯡꯅꯤ ꯏꯔꯥꯕꯣꯠ꯫ ꯋꯥꯡꯈꯩ ꯀꯦꯟꯗ꯭ꯔꯒꯤ ꯃꯅꯨꯡꯗ ꯂꯩꯕ ꯋꯥꯔꯗ ꯃꯔꯤꯒꯤ ꯅꯤꯉꯣꯜꯁꯤꯡꯕꯨ ꯃꯊꯪ ꯃꯊꯪ ꯂꯦꯞꯇꯅ ꯃꯍꯥꯛꯀꯤ ꯌꯨꯝꯗ ꯅꯤꯉꯣꯜ ꯆꯥꯛꯀꯧꯕꯒꯤ ꯊꯧꯔꯝ ꯄꯥꯡꯊꯣꯛꯇꯨꯅ ꯂꯥꯛꯄꯒꯤ ꯁꯔꯨꯛ ꯑꯃ ꯑꯣꯏꯅ ꯉꯁꯤ ꯋꯥꯔꯗ ꯅꯝꯕꯔ 26ꯀꯤ ꯑꯦꯔꯤꯌꯥꯗ ꯂꯩꯕ ꯅꯤꯉꯣꯜꯁꯤꯡꯕꯨ ꯆꯥꯛꯀꯧꯕꯗ ꯂꯩ ꯏꯪꯈꯣꯜ ꯑꯦꯔꯤꯌꯥꯗꯒꯤ ꯆꯥꯛꯀꯧꯕ ꯂꯥꯛꯄꯁꯤꯡꯕꯨ ꯑꯦꯛꯁ MLA Okram ꯍꯦꯅꯔꯤ ꯑꯃꯁꯨꯡ ꯃꯍꯥꯛꯀꯤ ꯁꯦꯀ꯭ꯌꯨꯔꯤꯇꯤ ꯁꯤꯖꯤꯟꯅꯔꯒ ꯂꯩ ꯏꯪꯈꯣꯜ ꯃꯅꯥꯛꯇ ꯅꯤꯉꯣꯜꯁꯤꯡꯕꯨ ꯆꯥꯛꯀꯧꯕ ꯆꯠꯇꯅꯕ ꯑꯊꯤꯡꯕ ꯄꯤꯈꯤꯕ ꯊꯧꯑꯣꯡ ꯑꯗꯨ ꯌꯥꯝꯅ ꯂꯩꯕꯥꯛ ꯃꯆꯥ ꯇꯥꯗꯕ ꯆꯥꯎꯈꯠꯇꯕꯒꯤ ꯊꯧꯑꯣꯡꯅꯤ ꯍꯥꯏꯅ ꯋꯥꯡꯈꯩ ꯀꯦꯟꯗ꯭ꯔꯒꯤ MLA ꯋꯥꯏ ꯏꯔꯥꯕꯣꯠꯅ ꯐꯣꯡꯗꯣꯛꯈ꯭ꯔꯦ꯫ ꯉꯁꯤ ꯈꯨꯔꯥꯏ ꯑꯍꯣꯡꯒꯩꯗ ꯂꯩꯕ MLAꯒꯤ ꯌꯨꯝꯗ ꯄꯥꯡꯊꯣꯛꯈꯤꯕ ꯄꯥꯎꯃꯤꯁꯤꯡꯒ ꯎꯅꯕꯗ ꯋꯥꯏ ꯏꯔꯥꯕꯣꯠꯅ ꯍꯥꯏ, ꯂꯥꯛꯂꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯗ ꯋꯥꯡꯈꯩ ꯀꯦꯟꯗ꯭ꯔꯗ BJPꯒꯤ ꯏꯟꯇꯦꯟꯗꯤꯡ ꯀꯦꯟꯗꯤꯗꯦꯠ ꯑꯃ ꯑꯣꯏꯅ ꯏꯂꯦꯛꯁꯟꯒꯤ ꯑꯀꯟꯕ ꯀꯦꯝꯄꯦꯟ ꯆꯠꯊꯗꯨꯅ ꯂꯥꯛꯄꯒ ꯂꯣꯏꯅꯅ ꯃꯤꯈꯜ ꯑꯗꯨꯗ ꯃꯥꯏ ꯄꯥꯛꯄ ꯉꯝꯅꯕ ꯋꯥꯡꯈꯩ ꯀꯦꯟꯗ꯭ꯔꯒꯤ ꯃꯅꯨꯡꯗ ꯂꯩꯕ ꯅꯤꯉꯣꯜꯁꯤꯡꯕꯨ ꯆꯥꯛꯀꯧꯗꯨꯅ ꯃꯈꯣꯏꯗꯒꯤ ꯌꯥꯏꯐ ꯃꯪꯒꯣꯜ ꯅꯤꯕꯒꯤ ꯁꯔꯨꯛ ꯑꯃ ꯑꯣꯏꯅ ꯍꯧꯈꯤꯕ ꯅꯕꯦꯝꯕꯔ 17ꯇꯒꯤ ꯍꯧꯔꯒ ꯀꯦꯟꯗ꯭ꯔ ꯑꯁꯤꯒꯤ ꯃꯅꯨꯡꯗ ꯂꯩꯕ ꯋꯥꯔꯗ ꯃꯔꯤꯒꯤ ꯅꯤꯉꯣꯜꯁꯤꯡꯕꯨ ꯃꯊꯪ ꯃꯊꯪ ꯆꯥꯛꯀꯧꯗꯨꯅ ꯂꯥꯛꯈꯤ꯫ ꯉꯁꯤ ꯑꯁꯤ ꯋꯥꯔꯗ ꯅꯝꯕꯔ 26ꯀꯤ ꯑꯦꯔꯤꯌꯥꯗ ꯂꯩꯕ ꯅꯤꯉꯣꯜꯁꯤꯡꯕꯨ ꯍꯤꯌꯥꯡꯒꯩꯊꯥꯒꯤ ꯆꯥꯛꯀꯧꯕꯒꯤ ꯅꯨꯃꯤꯠꯅꯤ꯫ ꯑꯁꯤꯒꯨꯝꯕ ꯅꯤꯉꯣꯜꯁꯤꯡꯕꯨ ꯆꯥꯛꯀꯧꯗꯨꯅ ꯑꯉꯝꯕ ꯑꯉꯝꯕ ꯈꯨꯗꯣꯜ ꯄꯤꯗꯨꯅ ꯌꯥꯏꯐ ꯃꯪꯒꯣꯜ ꯅꯤꯕꯒꯤ ꯊꯧꯔꯝ ꯑꯁꯤꯗ ꯉꯁꯤ ꯋꯥꯔꯗ ꯅꯝꯕꯔ 26ꯀꯤ ꯑꯦꯔꯤꯌꯥꯗ ꯂꯩꯕ ꯂꯩ ꯏꯪꯈꯣꯜꯗ ꯂꯩꯕ ꯅꯤꯉꯣꯜ ꯑꯣꯏꯕꯤ ꯀꯌꯥꯅ ꯃꯍꯥꯛꯀꯤ ꯌꯨꯝꯗ ꯆꯥꯛꯀꯧꯕ ꯂꯥꯛꯄꯗ ꯂꯩ ꯏꯪꯈꯣꯜ ꯃꯅꯥꯛꯇ ꯑꯦꯛꯁ MLA ꯑꯣ ꯍꯦꯅꯔꯤꯅ ꯗꯦꯃꯣꯀ꯭ꯔꯦꯁꯤꯕꯨ ꯈꯣꯡꯒꯣꯏꯅꯗꯨꯅ ꯃꯍꯥꯛꯀꯤ ꯄꯔꯁꯣꯅꯦꯜ ꯁꯦꯀ꯭ꯌꯨꯔꯤꯇꯤꯒ ꯂꯣꯏꯅꯅ ꯂꯥꯛꯂꯒ MLA ꯏꯔꯥꯕꯣꯠꯀꯤ ꯌꯨꯝꯗ ꯅꯤꯉꯣꯜ ꯆꯥꯛꯀꯧꯕ ꯆꯠꯄ ꯌꯥꯔꯣꯏ ꯍꯥꯏꯅ ꯑꯊꯤꯡꯕ ꯊꯝꯈꯤꯕꯁꯤ ꯂꯥꯏꯕꯛ ꯊꯤꯕꯅꯤ꯫ ꯍꯦꯅꯔꯤꯒ ꯂꯣꯏꯅꯅ ꯂꯥꯛꯈꯤꯕ ꯃꯍꯥꯛꯀꯤ PSO ꯑꯃꯁꯨꯡ ꯁꯦꯀ꯭ꯌꯨꯔꯤꯇꯤꯁꯤꯡꯅ ꯉꯁꯤ ꯅꯤꯉꯣꯜ ꯆꯥꯛꯀꯧꯕ ꯆꯠꯀꯗꯕꯁꯤꯡꯒꯤ ꯃꯣꯕꯥꯏꯜ ꯐꯣꯟ ꯃꯨꯟꯕ ꯌꯥꯎꯅ ꯂꯨꯖꯗꯕ ꯊꯧꯑꯣꯡ ꯆꯠꯊꯈꯤꯕ ꯑꯗꯨ ꯗꯦꯃꯣꯀ꯭ꯔꯦꯁꯤꯕꯨ ꯈꯣꯡꯒꯣꯏꯅꯕꯅꯤ꯫ ꯃꯍꯥꯛ ꯑꯃꯁꯨꯡ ꯃꯍꯥꯛꯀꯤ ꯁꯦꯀ꯭ꯌꯨꯔꯤꯇꯤꯅ ꯆꯠꯊꯈꯤꯕ ꯑꯔꯥꯟꯕ ꯊꯧꯑꯣꯡ ꯑꯗꯨꯒꯤ ꯚꯤꯗꯤꯑꯣ ꯐꯨꯇꯦꯖ ꯂꯩ꯫ ꯍꯦꯅꯔꯤꯒꯤ ꯊꯧꯑꯣꯡ ꯑꯁꯤ ꯌꯥꯝꯅ ꯆꯥꯎꯈꯠꯇꯕ ꯑꯃꯁꯨꯡ ꯇꯧꯍꯩꯗꯕ ꯊꯧꯑꯣꯡ ꯑꯃꯅꯤ꯫ ꯃꯤꯌꯥꯝꯒꯤ ꯑꯅꯤꯡꯕ ꯑꯄꯥꯝꯕ ꯗꯦꯃꯣꯀ꯭ꯔꯦꯇꯤꯛ ꯑꯣꯏꯕ ꯊꯧꯑꯣꯡꯕꯨ ꯍꯦꯅꯔꯤꯅ ꯚꯥꯏꯑꯣꯂꯦꯟꯁ ꯆꯠꯊꯔꯒ ꯊꯤꯡꯕ ꯈꯛ ꯉꯝꯂꯣꯏ꯫ ꯄ꯭ꯔꯖꯥꯅ ꯑꯅꯤꯡꯕ ꯑꯄꯥꯝꯕ ꯃꯤꯔꯦꯞꯇ ꯚꯣꯠ ꯄꯤꯕꯒꯤ ꯍꯛ ꯗꯦꯃꯣꯀ꯭ꯔꯦꯁꯤ ꯆꯠꯄ ꯚꯥꯔꯠ ꯂꯩꯉꯥꯛꯅ ꯄꯤꯔꯤ ꯍꯥꯏꯅ ꯍꯦꯅꯔꯤꯅ ꯈꯪꯖꯤꯟꯕ ꯆꯨꯝꯒꯅꯤ꯫ ꯑꯣ ꯍꯦꯅꯔꯤ ꯑꯁꯤ ꯄꯦꯠ ꯄꯦꯠ ꯂꯥꯎꯕ, ꯂꯥꯏꯔꯤꯛ ꯂꯥꯏꯁꯨꯁꯨ ꯀꯌꯥ ꯍꯩꯇꯕ, ꯑꯉꯥꯡ ꯃꯆꯥ ꯃꯥꯟꯕ, ꯔꯥꯖꯅꯤꯇꯤ ꯀꯔꯤꯅꯣ ꯍꯥꯏꯕ ꯅꯤꯡꯊꯤꯅ ꯈꯪꯗꯕ ꯃꯤꯑꯣꯏꯅꯤ ꯍꯥꯏꯕ ꯋꯥꯡꯈꯩ ꯀꯦꯟꯗ꯭ꯔꯒꯤ ꯄ꯭ꯔꯖꯥꯁꯤꯡꯅ ꯅꯤꯡꯊꯤꯅ ꯈꯪꯂꯦ꯫ ꯃꯁꯥꯒꯤ ꯆꯞ ꯆꯥꯕ ꯏꯗꯨꯀꯦꯁꯅꯦꯜ ꯀ꯭ꯋꯥꯂꯤꯐꯤꯀꯦꯁꯟ ꯀꯌꯥꯅꯣ ꯍꯥꯏꯕ ꯈꯪꯖꯗꯕ, ꯏꯗꯨꯀꯦꯁꯅꯦꯜ ꯁꯥꯔꯇꯤꯐꯤꯀꯦꯠ ꯍꯨꯔꯥꯟꯕ ꯃꯤꯑꯣꯏꯅꯤ꯫ ꯍꯧꯈꯤꯕ 10ꯁꯨꯕ ꯑꯦꯁꯦꯝꯕ꯭ꯂꯤ ꯏꯂꯦꯛꯁꯟꯗ ꯃꯍꯥꯛꯀꯤ ꯏꯗꯨꯀꯦꯁꯅꯦꯜ ꯀ꯭ꯋꯥꯂꯤꯐꯤꯀꯦꯁꯟ ꯑꯁꯤ ꯄꯟꯖꯥꯕ ꯌꯨꯅꯤꯚꯔꯁꯤꯇꯤꯗꯒꯤ BA pass ꯇꯧꯔꯦ ꯍꯥꯏꯕ, ꯑꯗꯨꯒ 11ꯁꯨꯕ ꯑꯦꯁꯦꯝꯕ꯭ꯂꯤ ꯏꯂꯦꯛꯁꯟꯗꯅ ꯏꯗꯨꯀꯦꯁꯅꯦꯜ ꯀ꯭ꯋꯥꯂꯤꯐꯤꯀꯦꯁꯟ ꯑꯁꯤ ꯀ꯭ꯂꯥꯁ 12 ꯄꯥꯁ ꯍꯥꯏꯔꯤ꯫ ꯃꯍꯥꯛꯀꯤ ꯑꯁꯤꯒꯨꯝꯕ ꯏꯗꯨꯀꯦꯁꯅꯦꯜ ꯀ꯭ꯋꯥꯂꯤꯐꯤꯀꯦꯁꯟꯗ ꯆꯠꯊꯔꯤꯕ ꯑꯔꯥꯟꯕ ꯊꯧꯑꯣꯡ ꯑꯁꯤꯗꯤ ꯎꯀꯤꯜ 100 ꯊꯣꯛꯂꯒꯁꯨ ꯊꯤꯡꯕ ꯉꯝꯂꯔꯣꯏꯗꯕ ꯑꯃꯅꯤ꯫ ꯀ꯭ꯔꯤꯃꯤꯅꯦꯜ ꯀꯦꯁ ꯀꯌꯥ ꯂꯩꯔꯤ, ꯚꯥꯏꯑꯣꯂꯦꯟꯁ ꯑꯣꯏꯕ ꯊꯧꯑꯣꯡꯅꯤ꯫ ꯃꯍꯥꯛ ꯑꯁꯤ ꯗ꯭ꯔꯒ ꯂꯂꯣꯟꯕꯅꯤ ꯍꯥꯏꯕꯒꯤ ꯀꯦꯁ ꯃꯥꯌꯣꯛꯅꯔꯤꯕ ꯃꯤꯑꯣꯏꯅꯤ ꯍꯥꯏꯕ ꯃꯤꯌꯥꯝꯅ ꯈꯪꯂꯦ꯫ ꯀ꯭ꯔꯤꯃꯤꯅꯦꯜ ꯀꯦꯁ ꯀꯌꯥꯁꯨ ꯂꯩꯔꯤꯕꯅꯤ꯫ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯔꯤꯇꯔꯅꯤꯡ ꯑꯣꯐꯤꯁꯔꯅ ꯍꯦꯅꯔꯤꯕꯨ ꯃꯥꯏ ꯄꯥꯛꯂꯦ ꯍꯥꯏꯅ ꯂꯥꯎꯊꯣꯛꯈꯤꯕꯗꯨ ꯍꯥꯏ ꯀꯣꯔꯠ ꯑꯣꯐ ꯃꯅꯤꯄꯨꯔꯅ ꯆꯠꯅꯕ ꯌꯥꯔꯣꯏ, ꯂꯥꯜꯂꯤ ꯍꯥꯏꯅ MLA ꯑꯣꯏꯕꯗ ꯃꯇꯤꯛ ꯆꯥꯗ꯭ꯔꯦ ꯍꯥꯏꯗꯨꯅ ꯍꯧꯈꯤꯕ ꯑꯦꯄ꯭ꯔꯤꯜ 15ꯗ MLA ꯐꯝꯗꯒꯤ ꯍꯦꯅꯔꯤꯕꯨ ꯂꯧꯊꯣꯛꯅꯕꯒꯤ ꯚꯔꯗꯤꯛ ꯄꯤꯈꯤ꯫ ꯃꯗꯨꯒꯤ ꯃꯇꯨꯡꯗ ꯍꯦꯅꯔꯤꯅ ꯃꯍꯥꯛꯀꯤ MLA ꯐꯝ ꯑꯗꯨ ꯑꯃꯨꯛ ꯍꯤꯡꯒꯠꯍꯟꯅꯅꯕ ꯀꯣꯔꯠꯇ ꯃꯊꯪ ꯃꯊꯪ ꯑꯄꯤꯜ ꯆꯠꯇꯨꯅ ꯁꯨꯄ꯭ꯔꯤꯝ ꯀꯣꯔꯠ ꯐꯥꯎꯕ ꯌꯧꯔꯨꯔꯦ꯫ ꯑꯗꯨꯕꯨ ꯍꯧꯈꯤꯕ ꯅꯕꯦꯝꯕꯔ 17ꯇ ꯃꯍꯥꯛꯅ ꯁꯨꯄ꯭ꯔꯤꯝ ꯀꯣꯔꯠ ꯐꯥꯎꯕ ꯌꯧꯔꯨꯔꯕ ꯑꯄꯤꯜ ꯑꯗꯨ ꯗꯤꯁꯄꯣꯖ ꯇꯧꯈꯤꯕꯒꯤ ꯄꯥꯎ ꯂꯩꯔꯦ꯫ ꯍꯦꯅꯔꯤꯕꯨ CMꯒꯤ ꯑꯦꯗꯚꯥꯏꯖꯔ ꯍꯥꯞꯈꯤꯕ ꯑꯁꯤ ꯇꯧꯍꯩꯗꯕ ꯊꯕꯛꯅꯤ꯫ ꯃꯍꯥꯛꯀꯨꯝꯕ ꯑꯣꯏꯗ ꯄꯥꯗꯕ ꯃꯤꯑꯣꯏꯕꯨ ꯑꯦꯗꯚꯥꯏꯖꯔ ꯍꯥꯞꯄ ꯑꯁꯤ ꯁ꯭ꯇꯦꯠ ꯁꯔꯀꯥꯔꯒꯤ ꯃꯤꯡꯆꯠ ꯊꯤꯍꯟꯅꯅꯕ ꯊꯧꯑꯣꯡ ꯑꯣꯏꯒꯅꯤ ꯍꯥꯏꯅ MLA Y ꯏꯔꯥꯕꯣꯠꯅ ꯐꯣꯡꯗꯣꯛꯈꯤ꯫ ꯉꯁꯤ ꯋꯥꯡꯈꯩ ꯀꯦꯟꯗ꯭ꯔꯒꯤ ꯋꯥꯔꯗ ꯅꯝꯕꯔ 26ꯀꯤ ꯑꯦꯔꯤꯌꯥꯗ ꯂꯩꯕ ꯅꯤꯉꯣꯜꯁꯤꯡꯕꯨ MLA Y ꯏꯔꯥꯕꯣꯠꯅ ꯆꯥꯛꯀꯧꯗꯨꯅ ꯈꯨꯗꯣꯜꯄꯣꯠ ꯄꯤꯗꯨꯅ ꯌꯥꯏꯐ ꯃꯪꯒꯣꯜ ꯅꯤꯈꯤ ꯍꯥꯏꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯄꯥꯎ ꯑꯃꯈꯛꯇꯪꯒ, UPꯗ ꯗꯣꯛꯇꯔꯅ ꯁꯤꯔꯦ ꯗꯤꯀ꯭ꯂꯦꯌꯔ ꯇꯧꯗꯨꯅ ꯃꯣꯔꯒꯀꯤ ꯐ꯭ꯔꯤꯖꯇ ꯊꯝꯂꯨꯔꯕ ꯃꯤꯑꯣꯏ ꯑꯃ ꯍꯤꯡꯒꯠꯂꯛꯄ ꯊꯦꯡꯅꯔꯦ꯫ UPꯗ ꯌꯥꯝꯅ ꯇꯥꯡꯅ ꯊꯣꯛꯄ ꯊꯧꯗꯣꯛ ꯑꯃꯗ ꯃꯁꯥꯒꯤ ꯆꯍꯤ 40 ꯁꯨꯔꯕ ꯏꯂꯦꯛꯇ꯭ꯔꯤꯁꯤꯌꯟ ꯑꯣꯏꯅ ꯊꯕꯛ ꯇꯧꯕ ꯃꯤꯑꯣꯏ ꯑꯃ ꯃꯣꯇꯣꯔ ꯕꯥꯏꯛꯅ ꯊꯣꯝꯕꯗꯒꯤ ꯍꯣꯁꯄꯤꯇꯥꯜꯗ ꯂꯥꯏꯀꯠꯅꯅꯕ ꯄꯨꯈꯠꯂꯛꯄꯗ ꯗꯣꯛꯇꯔꯅ ꯁꯤꯔꯦ ꯗꯤꯀ꯭ꯂꯦꯌꯔ ꯇꯧꯗꯨꯅ ꯃꯣꯔꯒꯀꯤ ꯐ꯭ꯔꯤꯖꯇ ꯊꯝꯂꯨꯔꯕ ꯄꯨꯡ 7ꯀꯤ ꯃꯇꯨꯡ ꯇꯥꯔꯛꯄꯗ ꯑꯉꯛꯄ ꯃꯑꯣꯡ ꯑꯃꯗ ꯍꯤꯡꯅ ꯂꯩꯔꯝꯕ ꯊꯦꯡꯅꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯄꯨꯂꯤꯁꯀꯤ ꯔꯤꯄꯣꯔꯠ ꯃꯇꯨꯡ ꯏꯟꯅꯗꯤ, ꯁ꯭ꯔꯤꯀꯦꯁ ꯀꯨꯃꯥꯔ ꯀꯧꯕ ꯃꯁꯥꯒꯤ ꯆꯍꯤ 40 ꯁꯨꯔꯕ ꯏꯂꯦꯛꯇ꯭ꯔꯤꯁꯤꯌꯟ ꯑꯁꯤ ꯌꯥꯡꯅ ꯊꯧꯔꯛꯈꯤꯕ ꯃꯣꯇꯣꯔ ꯕꯥꯏꯛ ꯑꯃꯅ ꯊꯣꯝꯕꯗꯒꯤ ꯗꯤꯁꯇ꯭ꯔꯤꯛ ꯍꯣꯁꯄꯤꯇꯥꯜꯗ ꯂꯥꯏꯀꯠꯅꯅꯕꯒꯤꯗꯃꯛꯇ ꯁꯒꯣꯜꯁꯦꯟ ꯅꯨꯃꯤꯠꯀꯤ ꯅꯨꯃꯤꯗꯥꯡꯗ ꯄꯨꯈꯠꯂꯛꯈꯤꯕꯅꯤ꯫ ꯗꯣꯛꯇꯔꯁꯤꯡꯅꯗꯤ ꯃꯍꯥꯛꯀꯤ ꯃꯤꯍꯨꯜ ꯌꯥꯎꯗ꯭ꯔꯦ ꯍꯥꯏꯕꯒꯤ ꯋꯥꯐꯝ ꯊꯝꯂꯗꯨꯅ ꯁꯤꯔꯦ ꯍꯥꯏꯅ ꯗꯤꯀ꯭ꯂꯦꯌꯔ ꯇꯧꯔꯛꯈꯤꯕꯅꯤ꯫ ꯏꯔꯥꯏ ꯅꯨꯃꯤꯠꯇ ꯍꯣꯁꯄꯤꯇꯥꯜꯒꯤ ꯁ꯭ꯇꯥꯐꯅ ꯁ꯭ꯔꯤꯀꯦꯁ ꯀꯨꯃꯥꯔꯕꯨ ꯑꯣꯇꯣꯞꯁꯤ ꯇꯧꯅꯕꯒꯤꯗꯃꯛꯇ ꯃꯣꯔꯒꯀꯤ ꯐ꯭ꯔꯤꯖꯇ ꯍꯥꯞꯆꯤꯟꯗꯨꯅ ꯊꯝꯈꯤꯕꯅꯤ꯫ ꯑꯗꯨꯕꯨ ꯃꯍꯥꯛꯀꯤ ꯑꯣꯇꯣꯞꯁꯤ ꯇꯧꯅꯅꯕꯒꯤꯗꯃꯛꯇ ꯏꯃꯨꯡ ꯃꯅꯨꯡꯒꯤ ꯃꯤꯑꯣꯏꯁꯤꯡꯅ ꯑꯁꯤꯕ ꯍꯛꯆꯥꯡ ꯃꯁꯛ ꯈꯪꯗꯣꯛꯄꯒ ꯂꯣꯏꯅꯅ ꯗꯣꯀꯨꯃꯦꯟ ꯁꯥꯏꯟ ꯇꯧꯅꯅꯕ ꯊꯧꯔꯥꯡ ꯇꯧꯔꯛꯄ ꯃꯇꯝꯗ ꯁ꯭ꯔꯤꯀꯦꯁꯀꯤ ꯃꯅꯥꯎꯅꯨꯄꯤ ꯊꯣꯛꯄ ꯃధꯨꯕꯂꯥꯅ ꯂꯦꯡꯕꯒꯤ ꯈꯨꯗꯝ ꯑꯃ ꯎꯔꯛꯄꯗꯒꯤ ꯍꯤꯡꯂꯤ ꯍꯥꯏꯕꯗꯨ ꯈꯪꯂꯛꯈꯤꯕꯅꯤ ꯍꯥꯏꯅꯁꯨ ꯐꯣꯡꯗꯣꯔꯛꯂꯤ꯫ ꯚꯥꯏꯔꯦꯜ ꯑꯣꯏꯔꯛꯈ꯭ꯔꯕ ꯚꯤꯗꯤꯑꯣ ꯑꯗꯨꯗ ꯃధꯨꯕꯂꯥꯅ ꯁ꯭ꯔꯤꯀꯦꯁꯄꯨ ꯁꯤꯗ꯭ꯔꯤ ꯍꯥꯏꯅ ꯂꯥꯎꯕꯗꯨ ꯇꯥꯈꯤ꯫ ꯃꯁꯤ ꯃꯇꯧ ꯀꯔꯝꯅ ꯊꯣꯛꯂꯤꯕꯅꯣ ꯌꯦꯡꯉꯨ, ꯃꯍꯥꯛ ꯀꯔꯤꯒꯨꯝꯕ ꯈꯔ ꯍꯥꯏꯅꯤꯡꯕ ꯃꯥꯜꯂꯤ, ꯅꯨꯡꯁꯥ ꯁꯣꯔ ꯍꯣꯜꯂꯦ ꯍꯥꯏꯕꯅꯆꯤꯡꯕ ꯋꯥꯐꯝꯁꯨ ꯂꯥꯎꯕ ꯇꯥꯈꯤ꯫ ꯑꯃꯁꯨꯡ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ꯫ ꯃꯇꯝ ꯃꯇꯝꯒꯤ ꯃꯔꯨꯑꯣꯏꯕ ꯏ-ꯄꯥꯎꯁꯤꯡ ꯂꯦꯞꯇꯅ ꯑꯞꯗꯦꯠ ꯄꯤꯖꯔꯛꯀꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯅ ꯊꯝꯖꯔꯤ꯫ And thank you.